ꯄꯥꯎꯆꯦꯗ ꯃꯄꯨꯡ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯄꯨꯟꯁꯤꯗ ꯇꯧꯕ ꯌꯥꯕ ꯈꯨꯗꯤꯡꯃꯛ ꯇꯧ, ꯑꯗꯨꯕꯨ ꯀꯩꯗꯧꯉꯩꯗ ꯅꯈꯣꯏꯒꯤ ꯏꯃꯥꯂꯣꯜ ꯑꯗꯨꯕꯨꯗꯤ ꯊꯥꯗꯣꯛꯀꯅꯨ, ꯑꯃꯤꯠ ꯁꯥꯍ꯫ ꯒꯨꯖꯔꯥꯠꯇ ꯃꯍꯥꯔꯥꯖꯥ ꯁꯌꯥꯖꯤꯔꯥꯎ ꯌꯨꯅꯤꯚꯔꯁꯤꯇꯤ ꯕꯔꯣꯗꯥꯒꯤ 71ꯁꯨꯕ ꯀꯟꯚꯣꯀꯦꯁꯟꯗ ꯒ꯭ꯔꯦꯖꯨꯑꯦꯁꯟ ꯐꯪꯕ ꯃꯍꯩꯔꯣꯏꯁꯤꯡꯅ ꯋꯥ ꯉꯥꯡꯕꯗ, ꯊꯥꯡꯖ ꯅꯨꯃꯤꯠꯇ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯅꯍꯥꯔꯣꯜꯁꯤꯡ ꯑꯗꯨꯗ ꯀꯩꯗꯧꯉꯩꯗ ꯃꯈꯣꯏꯒꯤ ꯏꯃꯥꯂꯣꯟ ꯊꯥꯗꯣꯛꯇꯅꯕ ꯑꯄꯤꯜ ꯇꯧꯈ꯭ꯔꯦ꯫ ꯅꯈꯣꯏꯒꯤ ꯄꯨꯟꯁꯤꯗ ꯇꯧꯕ ꯌꯥꯕ ꯈꯨꯗꯤꯡꯃꯛ ꯑꯗꯨ ꯇꯧ, ꯑꯗꯨꯕꯨ ꯅꯈꯣꯏꯒꯤ ꯏꯃꯥꯂꯣꯟ ꯑꯗꯨꯒꯤꯗꯤ ꯀꯩꯗꯧꯉꯩꯗ ꯊꯥꯗꯣꯛꯀꯅꯨ ꯍꯥꯏꯕꯁꯤ ꯑꯩꯍꯥꯛꯅ ꯗꯤꯒ꯭ꯔꯤ ꯍꯣꯜꯗꯔ ꯄꯨꯝꯅꯃꯛꯇ ꯍꯥꯏꯕ ꯄꯥꯝꯃꯤ꯫ ꯀꯔꯤꯒꯨꯝꯕ ꯑꯀꯛꯅꯕ ꯂꯣꯟ ꯍꯩꯕꯅ ꯅꯈꯣꯏꯕꯨ ꯃꯤꯌꯥꯝꯅ ꯃꯤ ꯑꯃ ꯑꯃ ꯑꯣꯏꯅ ꯁꯤꯡꯊꯥꯒꯅꯤ ꯍꯥꯏꯕꯒꯤ ꯏꯁꯥꯒꯤ ꯑꯁꯣꯟꯕ ꯋꯥꯈꯜꯂꯣꯟ ꯑꯗꯨꯗꯒꯤ ꯊꯣꯛꯂꯛꯎ ꯍꯥꯏꯅ ꯃꯍꯥꯛꯅ ꯍꯤꯟꯗꯤꯗ ꯍꯥꯏꯈꯤ꯫ ꯂꯣꯟ ꯍꯥꯏꯕꯁꯤ ꯐꯣꯡꯗꯣꯛꯅꯅꯕꯒꯤ ꯄꯥꯝꯕꯩ ꯑꯃꯅꯤ, ꯃꯁꯤ ꯄꯣꯠ ꯑꯃ ꯅꯠꯇꯦ꯫ ꯐꯣꯡꯗꯣꯛꯅꯅꯕꯒꯤꯗꯃꯛ ꯂꯣꯟ ꯀꯌꯥ ꯂꯩꯕ ꯌꯥꯏ꯫ ꯃꯤꯑꯣꯏ ꯑꯃꯅ ꯃꯍꯥꯛꯀꯤ ꯃꯃꯥꯂꯣꯟꯗ ꯔꯤꯁꯔꯆ ꯑꯃꯁꯨꯡ ꯑꯦꯅꯥꯂꯥꯏꯁꯤꯁ ꯆꯠꯊꯕꯗ ꯃꯍꯥꯛꯀꯤ ꯀꯦꯄꯥꯁꯤꯇꯤ ꯁꯔꯨꯛ ꯀꯌꯥ ꯍꯦꯟꯒꯠꯄ ꯌꯥꯏ꯫ ꯃꯤ ꯑꯃꯒꯤ ꯃꯃꯥꯂꯣꯟ ꯑꯗꯨꯅ ꯄꯥꯔꯁꯣꯅꯦꯂꯤꯇꯤ ꯗꯤꯕꯂꯞꯃꯦꯟꯠꯀꯤꯗꯃꯛ ꯈ꯭ꯋꯥꯏꯗꯒꯤ ꯐꯕ ꯃꯦꯗꯤꯌꯝ ꯑꯗꯨꯅꯤ ꯍꯥꯏꯅ BJP ꯂꯨꯆꯤꯡꯕ ꯑꯗꯨꯅ ꯍꯥꯏꯈꯤ꯫ ꯑꯩꯈꯣꯏꯒꯤ ꯂꯩꯕꯥꯛꯀꯤ ꯂꯣꯟꯁꯤꯡꯅ ꯈ꯭ꯋꯥꯏꯗꯒꯤ ꯐꯕ ꯒ꯭ꯔꯥꯃꯥꯔ, ꯂꯤꯇꯔꯦꯆꯔ, ꯄꯣꯏꯇ꯭ꯔꯤ ꯑꯃꯁꯨꯡ ꯍꯤꯁꯇꯔꯤ ꯂꯩ ꯑꯃꯁꯨꯡ ꯑꯩꯈꯣꯏꯅ ꯃꯈꯣꯏ ꯑꯁꯤ ꯏꯅꯥꯛ ꯈꯨꯜꯍꯟꯗ꯭ꯔꯕꯗꯤ ꯑꯩꯈꯣꯏꯅ ꯑꯩꯈꯣꯏꯒꯤ ꯂꯩꯕꯥꯛꯀꯤ ꯇꯨꯡꯂꯝꯆꯠ ꯐꯒꯠꯍꯟꯕ ꯉꯝꯂꯣꯏ ꯍꯥꯏꯅ ꯃꯤꯁꯇꯔ ꯁꯥꯍꯅ ꯃꯈꯥ ꯇꯥꯈꯤ꯫ ꯃꯔꯝ ꯑꯁꯤꯒꯤꯗꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯅꯦꯁꯅꯦꯜ ꯑꯦꯖꯨꯀꯦꯁꯟ ꯄꯣꯂꯤꯁꯤ, NEPꯒꯤ ꯃꯈꯥꯗ ꯄ꯭ꯔꯥꯏꯃꯥꯔꯤ ꯑꯦꯖꯨꯀꯦꯁꯟꯗ ꯃꯃꯥꯂꯣꯟ ꯀꯝꯄꯜꯁꯔꯤ ꯑꯣꯏꯍꯟꯅꯕ ꯈꯟꯈꯤ ꯍꯥꯏꯅ ꯃꯍꯥꯛꯅ ꯍꯥꯏꯈꯤ꯫ ꯃꯍꯥꯛꯅ ꯒ꯭ꯔꯦꯖꯨꯑꯦꯇꯤꯡ ꯃꯍꯩꯔꯣꯏꯁꯤꯡ ꯑꯗꯨꯗ NEP ꯑꯗꯨ ꯅꯩꯅꯅꯕꯁꯨ ꯑꯄꯤꯜ ꯇꯧꯈꯤ, ꯃꯗꯨꯅ ꯑꯦꯖꯨꯀꯦꯁꯟ ꯁꯤꯖꯤꯟꯅꯅꯕꯒꯤ ꯅꯈꯣꯏꯒꯤ ꯋꯥꯈꯜꯂꯣꯟ ꯑꯗꯨ ꯁꯦꯡꯗꯣꯛꯀꯅꯤ ꯍꯥꯏꯈꯤ꯫ ꯏꯀ꯭ꯋꯥꯗꯣꯔꯗ 6.7ꯒꯤ ꯆꯥꯡꯗ ꯌꯨꯍꯥ ꯍꯥꯕꯗ ꯃꯤꯑꯣꯏ 15 ꯁꯤꯔꯦ, 400 ꯍꯦꯟꯅ ꯁꯣꯛꯂꯦ, ꯕꯤꯜꯗꯤꯡ ꯀꯌꯥ ꯑꯃꯥꯡ ꯑꯇꯥ ꯊꯣꯛꯂꯦ꯫ ꯏꯀ꯭ꯋꯥꯗꯣꯔꯗ ꯔꯤꯛꯇꯔ ꯁ꯭ꯀꯦꯜꯗ 6.7ꯒꯤ ꯆꯥꯡꯗ ꯌꯨꯍꯥ ꯍꯥꯕꯗꯒꯤ ꯌꯥꯝꯗ꯭ꯔꯕꯗ ꯃꯤꯑꯣꯏ 15 ꯁꯤꯔꯦ ꯑꯃꯁꯨꯡ ꯃꯤꯑꯣꯏ 400 ꯍꯦꯟꯅ ꯁꯣꯛ ꯑꯄꯟ ꯅꯪꯂꯦ ꯍꯥꯏꯗꯨꯅ ꯃꯦꯗꯤꯌꯥ ꯔꯤꯄꯣꯔꯠꯁꯤꯡꯅ ꯑꯣꯐꯤꯁꯤꯌꯦꯜꯁꯤꯡ ꯄꯜꯂꯗꯨꯅ ꯍꯥꯏꯔꯤ꯫ ꯌꯨꯍꯥ ꯑꯗꯨꯒꯤ ꯏꯄꯤꯁꯦꯟꯇꯔꯗꯤ ꯃꯤꯑꯣꯏ ꯃꯤꯂꯤꯌꯟ 3ꯂꯣꯝ ꯇꯥꯔꯤꯕ ꯏꯀ꯭ꯋꯥꯗꯣꯔꯒꯤ ꯒ꯭ꯋꯥꯌꯥꯀꯤꯜ ꯁꯤꯇꯤꯗꯒꯤ ꯀꯤꯂꯣꯃꯤꯇꯔ 80ꯔꯣꯝ ꯂꯥꯞꯅ ꯂꯩꯕ ꯕꯂꯥꯎꯒꯤ ꯃꯅꯥꯛꯇꯅꯤ ꯍꯥꯏꯔꯤ꯫ ꯌꯨꯍꯥ ꯑꯗꯨ ꯊꯥꯡꯖ ꯅꯨꯃꯤꯠꯀꯤ ꯅꯨꯡꯊꯤꯜꯗ ꯊꯣꯛꯈꯤꯕꯅꯤ꯫ ꯑꯣꯊꯣꯔꯤꯇꯤꯁꯤꯡꯒꯤ ꯃꯇꯨꯡ ꯏꯟꯅ, ꯂꯩꯕꯥꯛ ꯑꯗꯨꯒꯤ ꯈꯥ ꯊꯪꯕ ꯑꯦꯜ ꯑꯣꯔꯣ ꯄ꯭ꯔꯣꯚꯤꯟꯁ ꯅ ꯌꯨꯋꯥ ꯑꯗꯨꯒꯤ ꯆꯩꯊꯦꯡ ꯈ꯭ꯋꯥꯏꯗꯒꯤ ꯍꯦꯟꯅ ꯅꯪꯈꯤ ꯑꯃꯁꯨꯡ ꯄ꯭ꯔꯣꯚꯤꯟꯁ ꯑꯗꯨꯗ ꯃꯤꯑꯣꯏ 12 ꯁꯤꯈꯤ꯫ ꯌꯨꯋꯥ ꯑꯗꯨꯅ ꯃꯔꯝ ꯑꯣꯏꯗꯨꯅ ꯁꯤꯇꯤ ꯀꯌꯥꯗ ꯕꯤꯜꯗꯤꯡ ꯀꯌꯥ ꯑꯃꯥꯡ ꯑꯇꯥ ꯊꯣꯛꯈꯤ꯫ ꯕꯤꯜꯗꯤꯡꯁꯤꯡ ꯑꯃꯁꯨꯡ ꯒꯥꯔꯤꯅꯆꯤꯡꯕꯁꯤꯡ ꯈ꯭ꯋꯥꯏꯗꯒꯤ ꯍꯦꯟꯅ ꯑꯃꯥꯡ ꯑꯇꯥ ꯊꯣꯛꯂꯤꯕ ꯁꯤꯇꯤꯁꯤꯡꯒꯤ ꯃꯅꯨꯡꯗ ꯃꯁꯥꯂꯥ ꯑꯃꯁꯨꯡ ꯀꯣꯏꯟꯀꯥ ꯌꯥꯎꯔꯤ꯫ ꯌꯨꯋꯥ ꯑꯗꯨꯒꯤ ꯃꯇꯨꯡ ꯏꯟꯅ ꯏꯃꯔꯖꯦꯟꯁꯤ ꯁꯥꯔꯚꯤꯁꯁꯤꯡꯒꯤ ꯃꯤꯑꯣꯏꯁꯤꯡꯅ ꯈꯨꯗꯛꯇ ꯆꯪꯁꯤꯟꯗꯨꯅ ꯃꯤꯌꯥꯝꯕꯨ ꯃꯇꯦꯡ ꯄꯥꯡꯈꯤ꯫ ꯑꯣꯐꯤꯁꯤꯌꯦꯜꯁꯤꯡꯅ ꯌꯨꯋꯥ ꯑꯗꯨꯗ ꯑꯃꯥꯡ ꯑꯇꯥ ꯀꯌꯥꯝ ꯊꯣꯛꯂꯕꯒꯦ ꯍꯥꯏꯕꯗꯨ ꯊꯤꯖꯤꯟꯕ ꯍꯧꯈꯤꯕꯒ ꯂꯣꯏꯅꯅ ꯄ꯭ꯔꯦꯁꯤꯗꯦꯟꯠ ꯒꯤꯂꯦꯔꯃꯣ ꯂꯥꯁꯣꯅ ꯏꯀ꯭ꯋꯥꯗꯣꯔꯤꯌꯟꯁꯤꯡꯗ ꯄꯨꯛꯅꯤꯡ ꯐꯥꯊꯅ ꯑꯀꯤ ꯑꯈꯪ ꯌꯥꯎꯗꯅ ꯂꯩꯅꯅꯕ ꯑꯄꯤꯜ ꯇꯧꯈꯤ꯫ ꯃꯍꯥꯛꯅ ꯃꯁꯥꯂꯥ ꯁꯤꯇꯤꯒꯤ ꯍꯣꯁꯄꯤꯇꯥꯜ ꯑꯃꯗ ꯆꯠꯇꯨꯅ ꯃꯐꯝ ꯑꯗꯨꯗ ꯂꯩꯔꯤꯕ ꯑꯁꯣꯛ ꯑꯄꯟ ꯅꯪꯂꯕ ꯃꯤꯑꯣꯏ ꯈꯔ ꯎꯅꯈꯤ꯫ ꯒꯚꯔꯟꯃꯦꯟꯠꯀꯤ ꯃꯇꯨꯡ ꯏꯟꯅ ꯑꯁꯣꯛ ꯑꯄꯟ ꯅꯪꯂꯕ ꯃꯤꯑꯣꯏ 250 ꯍꯦꯟꯅ ꯄꯥꯁꯥꯖꯦ ꯇꯥꯎꯟꯗ ꯇ꯭ꯔꯤꯠꯃꯦꯟꯠ ꯇꯧꯈꯤ꯫ ꯏꯜ ꯑꯣꯔꯣꯒꯤ ꯇꯥꯎꯟ ꯑꯁꯤꯗ ꯍꯣꯁꯄꯤꯇꯥꯂꯥꯏꯖ ꯇꯧꯔꯤꯕ ꯃꯤꯑꯣꯏ ꯑꯌꯥꯝꯕ ꯀꯥ ꯍꯦꯟꯅ ꯑꯁꯣꯛ ꯑꯄꯟ ꯌꯥꯎꯗꯕꯅ ꯃꯔꯝ ꯑꯣꯏꯗꯨꯅ ꯍꯣꯁꯄꯤꯇꯥꯜꯗꯒꯤ ꯌꯥꯝꯅ ꯊꯨꯅ ꯗꯤꯁꯆꯥꯔꯖ ꯇꯧꯈꯤ꯫ ꯀꯟꯅ ꯅꯤꯛꯂꯛꯄꯗꯒꯤ ꯑꯩꯈꯣꯏꯒꯤ ꯌꯨꯝꯗꯒꯤ ꯆꯦꯟꯊꯣꯛꯅꯈꯤ ꯍꯥꯏꯅ ꯃꯁꯥꯂꯥꯗ ꯂꯩꯕ ꯑꯛꯁꯨꯜ ꯇꯧꯕ ꯀꯧꯕ ꯃꯤꯑꯣꯏ ꯑꯃꯅ ꯑꯦꯖꯦꯟꯁꯤꯗ ꯐꯣꯡꯗꯣꯛꯈꯤ꯫ ꯑꯣꯊꯣꯔꯤꯇꯤꯁꯤꯡꯅ ꯐꯣꯡꯗꯣꯛꯈꯤꯕꯗ ꯌꯨꯋꯥ ꯑꯗꯨꯅ ꯃꯔꯝ ꯑꯣꯏꯔꯒ ꯃꯐꯝ ꯀꯌꯥꯗ ꯂꯦꯟꯁ꯭ꯂꯥꯏꯗ ꯊꯣꯛꯇꯨꯅ ꯂꯝꯕꯤꯁꯤꯡ ꯕ꯭ꯂꯣꯛ ꯇꯧꯈꯤ꯫ ꯌꯨꯝ, ꯑꯦꯖꯨꯀꯦꯁꯅꯦꯜ ꯕꯤꯜꯗꯤꯡ ꯑꯃꯁꯨꯡ ꯍꯦꯜꯊ ꯁꯦꯟꯇꯔ ꯀꯌꯥ ꯑꯃꯥꯡ ꯑꯇꯥ ꯊꯣꯛꯈꯤ꯫ ꯑꯖꯨꯋꯥ ꯄ꯭ꯔꯣꯚꯤꯟꯁꯀꯤ ꯀ꯭ꯋꯦꯟꯀꯥ ꯁꯤꯇꯤꯗ ꯋꯥꯜ ꯑꯃ ꯅꯤꯡꯈꯥꯏꯔꯒ ꯀꯥꯔꯗ ꯇꯥꯁꯤꯜꯂꯛꯄꯗꯒꯤ ꯃꯤꯑꯣꯏ ꯑꯃ ꯁꯤꯈꯤ꯫ ꯖꯥꯝꯕꯦꯂꯥ ꯏꯊꯠꯇ ꯁꯦꯀ꯭ꯌꯨꯔꯤꯇꯤ ꯀꯦꯃꯦꯔꯥ ꯇꯋꯥꯔ ꯑꯃ ꯇꯨꯊꯔꯛꯄꯗꯒꯤ ꯅꯟꯗꯨꯅ ꯃꯤꯑꯣꯏ ꯑꯍꯨꯝ ꯁꯤꯈꯤ꯫ ꯃꯐꯝꯁꯤꯡ ꯑꯁꯤꯗ ꯅꯠꯇꯅ ꯃꯅꯥꯕꯤ, ꯃꯥꯟꯇꯥ ꯑꯃꯁꯨꯡ ꯀꯦꯄꯤꯇꯦꯜ ꯀ꯭ꯋꯤꯟꯇꯣ ꯌꯥꯎꯅ ꯂꯩꯕꯥꯛ ꯑꯗꯨꯒꯤ ꯑꯇꯩ ꯁꯤꯇꯤꯁꯤꯡꯗꯁꯨ ꯌꯨꯋꯥ ꯑꯗꯨꯅ ꯅꯤꯛꯍꯟꯈꯤ꯫ ꯏꯅꯧ ꯅꯧꯕ ꯌꯨꯋꯥ ꯑꯗꯨ ꯀꯨꯝꯖꯥ 2016 ꯗ ꯊꯣꯛꯈꯤꯕ ꯃꯤꯑꯣꯏ 700 ꯔꯣꯝ ꯁꯤꯍꯟꯈꯤꯕ ꯑꯃꯁꯨꯡ ꯃꯤꯑꯣꯏ ꯂꯤꯁꯤꯡ ꯀꯌꯥ ꯁꯣꯛꯍꯟꯈꯤꯕ ꯁꯥꯊꯤꯔꯕ ꯌꯨꯋꯥ ꯑꯃꯒꯤ ꯃꯇꯨꯡꯗ ꯏꯀ꯭ꯋꯥꯗꯣꯔꯗ ꯊꯣꯛꯄ ꯈ꯭ꯋꯥꯏꯗꯒꯤ ꯁꯥꯊꯤꯔꯕ ꯌꯨꯋꯥꯅꯤ ꯍꯥꯏꯔꯤ꯫ ꯎꯪꯈꯠꯅꯕ ꯃꯔꯛꯇ ꯒꯖꯥꯗꯒꯤ ꯁꯥꯎꯗꯔꯟ ꯏꯖꯔꯦꯜꯗ ꯔꯣꯀꯦꯠ ꯀꯥꯞꯁꯤꯟꯈ꯭ꯔꯦ꯫ ꯒꯖꯥꯗꯒꯤ ꯀꯥꯞꯂꯛꯈꯤꯕ ꯔꯣꯀꯦꯠ ꯑꯃ ꯁꯥꯎꯗꯔꯟ ꯏꯖꯔꯦꯜꯒꯤ ꯑꯍꯥꯡꯕ ꯃꯐꯝ ꯑꯃꯗ ꯇꯥꯁꯤꯜꯂꯛꯂꯦ ꯍꯥꯏꯅ ꯏꯖꯔꯦꯜꯂꯤ ꯃꯤꯂꯤꯇꯔꯤꯅ ꯐꯣꯡꯗꯣꯔꯛꯂꯦ꯫ ꯏꯖꯔꯦꯜꯂꯤ ꯃꯦꯗꯤꯌꯥ ꯔꯤꯄꯣꯔꯠꯁꯤꯡ ꯄꯜꯂꯗꯨꯅ ꯑꯦꯖꯦꯟꯁꯤꯅ ꯍꯥꯏ, ꯈꯨꯗꯛꯀꯤ ꯑꯣꯏꯅ ꯑꯁꯣꯛ ꯑꯄꯟ ꯊꯣꯛꯄꯒꯤ ꯑꯃꯗꯤ ꯑꯦꯇꯦꯛ ꯑꯗꯨꯒꯤ ꯃꯇꯥꯡꯗ ꯀ꯭ꯂꯦꯝ ꯇꯧꯔꯛꯄꯒꯤ ꯔꯤꯄꯣꯔꯠꯁꯤꯡ ꯐꯪꯈꯤꯗꯦ꯫ ꯏꯖꯔꯦꯂꯤ ꯑꯃꯁꯨꯡ ꯄꯦꯂꯦꯁꯇꯥꯏꯅꯤꯌꯟꯁꯤꯡꯒꯤ ꯃꯔꯛꯇ ꯀꯟꯅ ꯎꯪꯈꯠꯅꯔꯤꯉꯩꯗ ꯔꯣꯀꯦꯠ ꯑꯦꯇꯦꯛ ꯑꯗꯨ ꯆꯠꯊꯈꯤꯕꯅꯤ꯫ ꯆꯍꯤ ꯑꯁꯤ ꯍꯧꯔꯛꯄꯗꯒꯤ ꯏꯖꯔꯦꯂꯤ ꯐꯣꯔꯁꯅ ꯄꯦꯂꯦꯁꯇꯥꯏꯅꯤꯌꯟ 80 ꯍꯦꯟꯅ ꯍꯥꯠꯈ꯭ꯔꯦ ꯑꯃꯁꯨꯡ ꯄꯦꯂꯦꯁꯇꯥꯏꯅꯤꯌꯟ ꯃꯤꯂꯤꯇꯦꯟꯠꯁꯤꯡꯒꯤ ꯑꯦꯇꯦꯛꯁꯤꯡꯗ ꯏꯖꯔꯦꯂꯤ 14 ꯁꯤꯈ꯭ꯔꯦ꯫ ꯆꯌꯣꯜ ꯑꯁꯤꯒꯤ ꯑꯉꯟꯕ ꯁꯔꯨꯛꯇ ꯏꯖꯔꯦꯂꯤ ꯃꯤꯂꯤꯇꯔꯤꯅ ꯋꯦꯁ ꯕꯦꯡꯛꯀꯤ ꯖꯦꯅꯤꯟ ꯁꯤꯇꯤꯗ ꯆꯠꯊꯈꯤꯕ ꯔꯦꯗ ꯑꯃꯗ ꯇꯤꯅꯦꯖꯔ ꯑꯃ ꯌꯥꯎꯅ ꯄꯦꯂꯦꯁꯇꯤꯅꯤꯌꯟ ꯃꯔꯤ ꯁꯤꯈꯤ ꯍꯥꯏꯅ ꯄꯦꯂꯦꯁꯇꯤꯅꯤꯌꯟ ꯍꯦꯜꯊ ꯑꯣꯐꯤꯁꯤꯌꯦꯜꯁꯤꯡꯅ ꯍꯥꯏꯈꯤ꯫ ꯔꯦꯗ ꯑꯗꯨꯒꯤ ꯃꯇꯨꯡꯗ ꯄꯦꯂꯦꯁꯇꯤꯅꯤꯌꯟ ꯖꯤꯍꯥꯗꯅ ꯏꯖꯔꯦꯜꯒꯤ ꯃꯥꯌꯣꯛꯇ ꯂꯃꯟ ꯈꯨꯝꯒꯅꯤ ꯍꯥꯏꯅ ꯂꯥꯎꯊꯣꯛꯈꯤ꯫ ꯃꯨꯁꯂꯤꯝꯁꯤꯡꯒꯤ ꯁꯦꯡꯂꯕ ꯊꯥ ꯔꯝꯖꯥꯟ ꯑꯃꯁꯨꯡ ꯖꯤꯎꯁꯤꯡꯒꯤ ꯆꯌꯣꯜ ꯑꯃ ꯆꯨꯞꯅ ꯆꯠꯊꯒꯗꯕ ꯄꯥꯁꯑꯣꯚꯔ ꯍꯣꯂꯤꯗꯦ ꯏꯚꯤꯅꯤꯡꯗ ꯐꯪꯖꯟꯅꯕꯒ ꯂꯣꯏꯅꯅ ꯂꯥꯛꯂꯤꯕ ꯅꯨꯃꯤꯠ ꯈꯔꯅꯤ ꯑꯁꯤꯗ ꯅꯥꯀꯜ ꯑꯅꯤꯒꯤ ꯃꯔꯛꯇ ꯎꯪꯈꯠꯅꯕ ꯍꯦꯟꯒꯠꯂꯛꯀꯅꯤ ꯍꯥꯏꯅ ꯊꯥꯖꯅꯔꯤ꯫ ꯃꯣꯁꯀꯣ ꯈꯣꯡꯆꯠꯇ ꯖꯤ ꯖꯤꯟꯄꯤꯡꯅ ꯂꯥꯟ ꯇꯧꯅꯔꯤꯕ ꯔꯨꯁꯤꯌꯥ ꯌꯨꯀ꯭ꯔꯦꯟꯒꯤ ꯃꯔꯛꯇ ꯏꯪꯊꯅꯅꯕ ꯑꯥꯁꯥ ꯇꯧꯔꯤ꯫ ꯆꯥꯏꯅꯥꯅ ꯏꯪꯊꯅꯅꯕ ꯍꯣꯠꯅꯕ ꯑꯃ ꯑꯣꯏꯅ ꯃꯁꯥꯃꯛ ꯐꯤꯔꯦꯞ ꯂꯧꯅꯅꯕ ꯍꯣꯠꯅꯕꯒ ꯂꯣꯏꯅꯅ ꯄ꯭ꯔꯁꯤꯗꯦꯟꯠ ꯖꯤ ꯖꯤꯟꯄꯤꯡꯅ ꯌꯨꯀ꯭ꯔꯦꯟꯗ ꯑꯅꯧꯕ ꯐꯤꯕꯝ ꯑꯃ ꯄꯤꯅꯅꯕꯒꯤ ꯑꯥꯁꯥ ꯇꯧꯗꯨꯅ ꯍꯌꯦꯡ ꯅꯤꯡꯊꯧꯀꯥꯕ ꯅꯨꯃꯤꯠꯇ ꯔꯨꯁꯤꯌꯥꯗ ꯆꯠꯂꯒꯅꯤ꯫ ꯑꯍꯨꯝꯁꯨꯕ ꯇꯥꯔꯝ ꯑꯃꯒꯤꯗꯃꯛ ꯅꯧꯅ ꯑꯃꯨꯛ ꯍꯟꯅ ꯍꯥꯞꯈ꯭ꯔꯕ ꯄ꯭ꯔꯁꯤꯗꯦꯟꯠ ꯖꯤꯅ ꯃꯥꯂꯦꯝꯒꯤ ꯐꯝꯕꯥꯛꯇ ꯆꯥꯏꯅꯥꯒꯤꯗꯃꯛ ꯑꯆꯧꯕ ꯁꯛꯂꯣꯟ ꯑꯃ ꯂꯧꯅꯅꯕ ꯍꯣꯠꯅꯔꯤ ꯑꯃꯁꯨꯡ ꯏꯔꯥꯟ ꯑꯃꯁꯨꯡ ꯁꯥꯎꯗꯤ ꯑꯔꯦꯕꯤꯌꯥ ꯍꯥꯏꯔꯤꯕ ꯃꯤꯗꯜ ꯏꯁꯀꯤ ꯌꯦꯡꯊꯤꯅꯕꯁꯤꯡ ꯑꯁꯤꯒꯤ ꯃꯔꯛꯇ ꯊꯥ ꯑꯁꯤꯗ ꯈꯪꯍꯧꯗꯅ ꯑꯉꯛꯄ ꯌꯥꯁꯤꯟꯅꯕ ꯑꯃ ꯄꯨꯔꯛꯄꯗ ꯃꯔꯨꯑꯣꯏꯕ ꯊꯧꯗꯥꯡ ꯂꯧꯈꯤ꯫ ꯃꯍꯥꯛꯀꯤ ꯅꯨꯃꯤꯠ ꯍꯨꯝꯅꯤꯒꯤ ꯁ꯭ꯇꯦꯠ ꯈꯣꯡꯆꯠ ꯑꯁꯤꯗ ꯄꯨꯇꯤꯟꯒꯤ ꯂꯥꯟ ꯑꯗꯨ ꯂꯦꯞꯍꯟꯅꯅꯕ ꯖꯤꯅ ꯃꯥꯒꯤ ꯑꯔꯤꯕ ꯃꯔꯨꯞ ꯑꯗꯨꯗ ꯁꯥꯐꯨ ꯄꯤꯊꯕ ꯉꯝꯕ ꯌꯥꯏ ꯍꯥꯏꯅ ꯅꯣꯡꯆꯨꯞꯀꯤ ꯀꯣꯅꯨꯡꯁꯤꯡꯗ ꯑꯥꯁꯥꯁꯤꯡ ꯋꯥꯡꯈꯠꯍꯟꯗꯨꯅ ꯂꯥꯟ ꯊꯣꯛꯂꯛꯈꯤꯕ ꯑꯗꯨꯒꯤ ꯃꯇꯨꯡ ꯖꯤ ꯖꯤꯟꯄꯤꯡꯅ ꯌꯨꯀ꯭ꯔꯦꯟ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯒ ꯃꯍꯥꯛꯀꯤ ꯑꯍꯥꯟꯕ ꯀꯣꯜ ꯊꯨꯅꯃꯛ ꯇꯧꯅꯔꯕ ꯌꯥꯏ ꯍꯥꯏꯅ ꯉꯥꯡꯅꯔꯤ꯫ ꯈꯣꯡꯆꯠ ꯑꯗꯨ ꯏꯔꯥꯏ ꯅꯨꯃꯤꯠꯇ ꯂꯥꯎꯊꯣꯛꯂꯗꯨꯅ ꯐꯣꯔꯦꯟ ꯃꯤꯅꯤꯁꯇꯔꯒꯤ ꯋꯥꯉꯥꯡꯂꯣꯏ ꯋꯥꯡ ꯋꯦꯟꯕꯤꯟꯅ ꯁꯥꯟꯇꯤ ꯄꯨꯔꯛꯅꯅꯕꯒꯤ ꯋꯥꯔꯤ ꯁꯥꯟꯅꯍꯟꯕꯗ ꯆꯥꯏꯅꯥꯅ ꯑꯐꯕ ꯆꯥꯛꯂꯣꯟ ꯑꯃ ꯂꯧꯒꯅꯤ ꯍꯥꯏꯈꯤ꯫ ꯌꯨꯔꯣꯞꯅ ꯃꯌꯥꯝ ꯑꯃ ꯃꯥꯡꯒꯗꯧꯔꯤꯕ ꯌꯨꯅꯥꯏꯇꯦꯗ ꯁ꯭ꯇꯦꯠꯁꯅ ꯃꯈꯣꯏꯅ ꯉꯝꯒꯅꯤ ꯈꯜꯂꯤꯕ ꯑꯗꯨꯝꯅ ꯁꯥꯡꯅ ꯌꯨꯀ꯭ꯔꯦꯟꯕꯨ ꯁꯧꯒꯠꯄ ꯉꯝꯂꯣꯏꯗꯕ ꯌꯥꯕꯅ ꯂꯥꯟ ꯑꯗꯨ ꯂꯦꯞꯍꯟꯕ ꯍꯥꯏꯕꯁꯤ ꯃꯤꯄꯨꯝ ꯈꯨꯗꯤꯡꯃꯛꯀꯤ ꯑꯅꯤꯡꯕꯅꯤ ꯍꯥꯏꯅ ꯕꯥꯏꯖꯤꯡꯒꯤ ꯔꯦꯟꯃꯤꯟ ꯌꯨꯅꯤꯚꯔꯁꯤꯇꯤ ꯑꯣꯐ ꯆꯥꯏꯅꯥꯗ ꯏꯟꯁꯇꯤꯇ꯭ꯌꯨꯠ ꯑꯣꯐ ꯏꯟꯇꯔꯅꯦꯁꯅꯦꯜ ꯑꯦꯐꯤꯌꯔꯁꯀꯤ ꯗꯥꯏꯔꯦꯛꯇꯔ ꯋꯥꯡ ꯌꯤꯋꯩꯅ ꯍꯥꯏꯈꯤ꯫ ꯅꯥꯀꯟ ꯑꯅꯤꯃꯛꯇ ꯆꯥꯏꯅꯥꯅ ꯃꯥꯒꯤ ꯋꯥꯈꯜ ꯃꯤꯠꯌꯦꯡꯁꯤꯡ ꯑꯗꯨ ꯊꯝꯕ ꯉꯝꯒꯅꯤ꯫ ꯌꯨꯀ꯭ꯔꯦꯟ ꯑꯃꯁꯨꯡ ꯔꯨꯁꯤꯌꯥ ꯑꯅꯤꯃꯛ ꯃꯈꯣꯏꯒꯤ ꯊꯥꯖꯕ ꯃꯔꯨꯞꯅꯤ ꯍꯥꯏꯕ ꯉꯝꯒꯅꯤ꯫ ꯃꯁꯤ ꯌꯥꯝꯅ ꯁꯤꯡꯊꯥꯅꯤꯡꯉꯥꯏꯅꯤ ꯍꯥꯏꯅ ꯑꯩꯍꯥꯛꯅ ꯈꯜꯂꯤ꯫ ꯔꯨꯁꯤꯌꯥꯒꯤ ꯑꯆꯧꯕ ꯈꯣꯡꯕꯨ ꯑꯃ ꯑꯣꯏꯔꯤꯕ ꯕꯥꯏꯖꯤꯡꯅ ꯃꯇꯝ ꯁꯥꯡꯅꯗꯒꯤ ꯀꯟꯐ꯭ꯂꯤꯛ ꯑꯁꯤꯗ ꯅꯥꯀꯜ ꯑꯃꯠꯇꯗ ꯌꯥꯎꯗꯕ ꯄꯥꯔꯇꯤ ꯑꯃ ꯑꯣꯏꯅ ꯃꯁꯥꯃꯛ ꯎꯠꯇꯨꯅ ꯂꯥꯛꯂꯤ꯫ ꯑꯗꯨꯕꯨ ꯔꯨꯁꯤꯌꯥꯅ ꯂꯥꯟꯗꯥꯕꯗꯨ ꯀꯟꯗꯦꯝ ꯇꯧ ꯍꯥꯏꯕ ꯆꯥꯏꯅꯥꯅ ꯌꯥꯗꯦ ꯑꯃꯁꯨꯡ ꯀꯤꯞꯀꯤꯗꯃꯛ ꯋꯥꯁꯤꯡꯇꯟꯅ ꯁꯧꯒꯠꯄ ꯑꯗꯨꯕꯨ ꯌꯥꯝꯅ ꯊꯤꯅ ꯆꯩꯈꯤ꯫ ꯃꯗꯨꯅ ꯃꯔꯝ ꯑꯣꯏꯗꯨꯅ ꯅꯣꯡꯆꯨꯞꯀꯤ ꯂꯨꯆꯤꯡꯕꯁꯤꯡꯅ ꯕꯥꯏꯖꯤꯡꯕꯨ ꯔꯨꯁꯤꯌꯥꯒꯤ ꯗꯤꯄ꯭ꯂꯣꯃꯦꯇꯤꯛ ꯀꯣꯚꯔ ꯄꯤꯕꯒꯤ ꯃꯔꯥꯜ ꯁꯤꯈꯤ꯫ ꯋꯥꯔ ꯀ꯭ꯔꯥꯏꯝꯁꯤꯡꯒꯤ ꯃꯔꯥꯜ ꯁꯤꯗꯨꯅ ꯏꯟꯇꯔꯅꯦꯁꯅꯦꯜ ꯀ꯭ꯔꯤꯃꯤꯅꯦꯜ ꯀꯣꯔꯠ, ICCꯅ ꯏꯔꯥꯏ ꯅꯨꯃꯤꯠꯇ ꯄ꯭ꯔꯁꯤꯗꯦꯟꯠ ꯄꯨꯇꯤꯟ ꯐꯥꯅꯅꯕꯒꯤ ꯑꯦꯔꯦꯁ ꯋꯥꯔꯦꯟꯠ ꯑꯃ ꯂꯥꯎꯊꯣꯛꯈꯤꯕ ꯑꯗꯨꯒꯤ ꯃꯇꯨꯡ, ꯂꯥꯛꯂꯤꯕ ꯖꯤꯒꯤ ꯈꯣꯡꯆꯠ ꯑꯁꯤ ꯁꯦꯡꯁꯟꯁ ꯇꯧꯔꯣꯏꯗꯕ ꯃꯍꯥꯛꯀꯤ ꯁ꯭ꯇ꯭ꯔꯦꯇꯦꯖꯤꯛ ꯄꯥꯔꯠꯅꯔ ꯑꯗꯨꯗ ꯃꯍꯥꯛꯅ ꯄꯤꯕ ꯉꯝꯕ ꯁꯧꯒꯠꯄ ꯑꯗꯨ ꯎꯠꯅꯅꯕꯒꯤ ꯄꯥꯟꯗꯝꯅꯤ ꯍꯥꯏꯅ ꯌꯨꯅꯥꯏꯇꯦꯗ ꯁ꯭ꯇꯦꯠꯁꯇ ꯃꯣꯟꯀ꯭ꯂꯤꯌꯔ ꯁ꯭ꯇꯦꯠ ꯌꯨꯅꯤꯚꯔꯁꯤꯇꯤꯗ ꯄ꯭ꯔꯣꯐꯦꯁꯔ ꯑꯃꯁꯨꯡ ꯆꯥꯏꯅꯤꯁ ꯄꯣꯂꯤꯁꯤ ꯑꯦꯛꯁꯄꯔꯠ ꯑꯃ ꯑꯣꯏꯔꯤꯕ ꯏꯂꯤꯖꯥꯕꯦꯊ ꯋꯤꯁꯅꯤꯛꯅ ꯍꯥꯏꯈꯤ꯫ ꯁꯥꯟꯇꯤ ꯊꯝꯕꯒꯤ ꯆꯥꯛꯂꯣꯟ ꯂꯧꯅꯅꯕ ꯍꯣꯠꯅꯕ ꯆꯥꯏꯅꯥꯅ ꯍꯧꯈꯤꯕ ꯊꯥꯗ ꯌꯨꯀ꯭ꯔꯦꯟꯗ ꯊꯣꯛꯂꯤꯕ ꯂꯥꯟ ꯑꯗꯨꯒꯤ ꯃꯇꯥꯡꯗ ꯄꯣꯏꯟꯠ 12ꯒꯤ ꯄꯣꯖꯤꯁꯟ ꯄꯦꯄꯔ ꯑꯃ ꯐꯣꯡꯈꯤ꯫ ꯃꯗꯨꯅ ꯂꯩꯕꯥꯛ ꯄꯨꯝꯅꯃꯛꯀꯤ ꯇꯦꯔꯤꯇꯣꯔꯤꯌꯦꯜ ꯁꯣꯚꯔꯦꯟꯇꯤꯒꯤꯗꯃꯛ ꯋꯥꯔꯤ ꯁꯥꯅꯅꯕ ꯑꯃꯁꯨꯡ ꯏꯀꯥꯏ ꯈꯨꯝꯅꯅꯕ ꯑꯄꯤꯜ ꯇꯧꯈꯤ꯫ ꯃꯗꯨꯗꯁꯨ ꯅꯠꯇꯅ ꯕꯩꯖꯤꯡꯅ ꯇꯨꯡ ꯀꯣꯏꯕ ꯄꯤꯁ ꯑꯃꯁꯨꯡ ꯗꯤꯕꯂꯞꯃꯦꯟꯠ ꯊꯝꯅꯅꯕ ꯄꯥꯟꯗꯝ ꯊꯝꯕ ꯖꯤ ꯄꯣꯂꯤꯁꯤꯒꯤ ꯁꯛꯈꯪ ꯈꯨꯗꯝ ꯑꯃ ꯑꯣꯏꯅ ꯕꯩꯖꯤꯡꯅ ꯒ꯭ꯂꯣꯕꯦꯜ ꯁꯦꯀ꯭ꯌꯨꯔꯤꯇꯤ ꯏꯅꯤꯁꯤꯌꯦꯇꯤꯚ, CSIꯕꯨ ꯎꯠꯊꯣꯛꯂꯤ꯫ ꯀꯔꯤꯒꯨꯝꯕ ꯃꯔꯥꯜ ꯁꯤꯔꯕꯗꯤ ꯗꯣꯅꯥꯜꯗ ꯇ꯭ꯔꯝꯞꯅ 2024ꯒꯤ ꯃꯤꯈꯜꯗ ꯄꯥꯛꯇꯛꯅꯅ ꯃꯥꯏ ꯄꯥꯛꯄ ꯑꯃ ꯐꯪꯈꯤꯒꯅꯤ, ꯑꯦꯂꯣꯟ ꯃꯁꯛ꯫ ꯌꯨꯅꯥꯏꯇꯦꯗ ꯁ꯭ꯇꯦꯠꯁꯀꯤ ꯍꯥꯟꯅꯒꯤ ꯄ꯭ꯔꯦꯁꯤꯗꯦꯟꯠ ꯗꯣꯅꯥꯜꯗ ꯇ꯭ꯔꯝꯞꯄꯨ ꯃꯟꯍꯥꯇꯟ ꯄ꯭ꯔꯣꯁꯤꯀ꯭ꯌꯨꯇꯔꯁꯤꯡꯅ ꯀꯔꯤꯒꯨꯝꯕ ꯃꯔꯥꯜ ꯁꯤꯔꯕꯗꯤ ꯄꯥꯛꯇꯛꯅꯅ ꯃꯥꯏ ꯄꯥꯛꯄ ꯑꯃ ꯐꯪꯗꯨꯅ ꯃꯍꯥꯛ ꯈꯟꯈꯤꯒꯅꯤ ꯍꯥꯏꯅ ꯕꯤꯂꯤꯌꯅꯤꯌꯔ ꯑꯦꯂꯣꯟ ꯃꯁꯛꯅ ꯐꯣꯡꯗꯣꯛꯈ꯭ꯔꯦ꯫ ꯌꯥꯝꯅ ꯊꯨꯅ ꯃꯊꯪ ꯆꯌꯣꯜ ꯈꯔꯒꯤ ꯃꯅꯨꯡꯗ ꯃꯤꯁꯇꯔ ꯇ꯭ꯔꯝꯞꯄꯨ ꯃꯔꯥꯜ ꯁꯤꯔꯒꯅꯤ ꯍꯥꯏꯕ ꯄꯥꯎꯁꯤꯡ ꯑꯗꯨꯒꯤ ꯃꯇꯥꯡꯗ ꯃꯤꯁꯇꯔ ꯃꯁꯛꯅ ꯃꯥꯒꯤ ꯑꯅꯤꯡꯕ ꯐꯣꯡꯗꯣꯛꯂꯗꯨꯅ ꯄꯥꯎꯈꯨꯝ ꯄꯤꯈꯤ꯫ ꯀꯔꯤꯒꯨꯝꯕ ꯃꯗꯨ ꯇꯧꯕ ꯇꯥꯔꯕꯗꯤ ꯇ꯭ꯔꯝꯞꯄꯨ ꯄꯥꯛꯇꯛꯅꯅ ꯃꯥꯏ ꯄꯥꯛꯄ ꯑꯃꯒ ꯂꯣꯏꯅꯅ ꯑꯃꯨꯛ ꯍꯟꯅ ꯏꯂꯦꯛ ꯇꯧꯈꯤꯒꯅꯤ ꯍꯥꯏꯅ ꯉꯁꯤ ꯃꯥꯏꯀ꯭ꯔꯣꯕ꯭ꯂꯣꯒꯤꯡ ꯁꯥꯏꯠ ꯑꯗꯨꯗ ꯃꯤꯁꯇꯔ ꯃꯁꯛꯅ ꯇ꯭ꯋꯤꯠ ꯇꯧꯈꯤ꯫ ꯗꯣꯅꯥꯜꯗ ꯇ꯭ꯔꯝꯞꯄꯨ ꯀꯔꯝꯅ ꯍꯦꯟꯀꯐ ꯇꯧꯕ, ꯐꯤꯡꯒꯔ ꯄ꯭ꯔꯤꯟꯠ ꯂꯧꯕ ꯑꯃꯁꯨꯡ ꯄ꯭ꯔꯣꯁꯦꯁ ꯇꯧꯕ ꯌꯥꯕꯒꯦ ꯑꯃꯁꯨꯡ ꯀꯣꯔꯠꯔꯨꯝꯗ ꯃꯍꯥꯛꯄꯨ ꯀꯔꯝꯅ ꯑꯦꯁꯀꯣꯔꯠ ꯇꯧꯕꯒꯦ ꯍꯥꯏꯕꯗꯨ ꯐꯣꯡꯗꯣꯛꯄ ꯐꯣꯛꯁ ꯅ꯭ꯌꯨꯁ ꯔꯤꯄꯣꯔꯠ ꯑꯗꯨꯒꯤ ꯃꯇꯥꯡꯗ ꯋꯥꯐꯝ ꯑꯗꯨ ꯇ꯭ꯋꯤꯇꯔꯒꯤ CEO ꯑꯗꯨꯅ ꯍꯥꯏꯈꯤꯕꯅꯤ ꯍꯥꯏꯕꯁꯤ ꯅꯤꯡꯁꯤꯡꯕ ꯌꯥꯏ꯫ ꯃꯤꯁꯇꯔ ꯇ꯭ꯔꯝꯞ ꯃꯁꯥꯃꯛꯅ ꯃꯍꯥꯛꯄꯨ ꯂꯩꯕꯥꯛꯄꯣꯛꯄ ꯅꯨꯃꯤꯠꯇ ꯖꯦꯜꯗ ꯅꯝꯁꯤꯜꯂꯕ ꯌꯥꯏ ꯍꯥꯏꯅ ꯃꯍꯥꯛꯀꯤ ꯇ꯭ꯔꯨꯊ ꯁꯣꯁꯤꯌꯦꯜ ꯄ꯭ꯂꯦꯠꯐꯣꯔꯝꯗ ꯊꯥꯒꯠꯈꯤ ꯑꯃꯁꯨꯡ ꯂꯩꯕꯥꯛ ꯑꯁꯤꯕꯨ ꯑꯃꯨꯛ ꯂꯧꯊꯣꯛꯅꯅꯕ ꯃꯍꯥꯛꯀꯤ ꯁꯧꯒꯠꯄꯁꯤꯡꯅ ꯁꯣꯏꯗꯅ ꯄ꯭ꯔꯣꯁꯦꯁ ꯇꯧꯒꯗꯕꯅꯤ ꯍꯥꯏꯈꯤ꯫ ꯀꯔꯞ ꯑꯃꯁꯨꯡ ꯋꯥꯡꯅ ꯄꯣꯂꯤꯇꯤꯀꯦꯜ ꯑꯣꯏꯅ ꯃꯟꯍꯥꯇꯟ ꯗꯤꯁꯇ꯭ꯔꯤꯛ ꯑꯦꯇꯣꯔꯅꯤꯒꯤ ꯑꯣꯐꯤꯁꯇꯒꯤ ꯏꯂꯤꯒꯦꯜ ꯂꯤꯛꯁꯤꯡ ꯐꯪꯂꯦ꯫ ꯄꯥꯛ ꯁꯟꯅ ꯂꯨꯆꯤꯡꯕ ꯔꯤꯄꯕ꯭ꯂꯤꯀꯟ ꯀꯦꯟꯗꯤꯗꯦꯠ ꯑꯃꯁꯨꯡ ꯌꯨꯅꯥꯏꯇꯦꯗ ꯁ꯭ꯇꯦꯠꯁꯀꯤ ꯍꯥꯟꯅꯒꯤ ꯄ꯭ꯔꯦꯁꯤꯗꯦꯟꯠ ꯃꯊꯪ ꯆꯌꯣꯜꯒꯤ ꯂꯩꯕꯥꯛꯄꯣꯛꯄ ꯅꯨꯃꯤꯠꯇ ꯐꯥꯔꯒꯅꯤ ꯍꯥꯏꯅ ꯃꯍꯥꯛꯅ ꯍꯥꯏꯈꯤ꯫ ꯑꯩꯈꯣꯏꯅ ꯐꯝꯗꯨꯅ ꯑꯃꯁꯨꯡ ꯌꯦꯡꯗꯨꯅ ꯂꯩꯕ ꯃꯔꯝꯅ ꯑꯩꯈꯣꯏꯒꯤ ꯂꯩꯕꯥꯛ ꯑꯁꯤ ꯃꯈꯣꯏꯅ ꯍꯥꯠꯂꯛꯂꯦ꯫ ꯃꯦꯛꯁꯤꯀꯣꯗ ꯒꯟꯃꯦꯟꯁꯤꯡꯅ ꯂꯥꯟꯃꯤꯁꯤꯡꯗ ꯑꯦꯝꯕꯨꯁ ꯇꯧꯕꯗ ꯂꯥꯟꯃꯤ ꯑꯅꯤ ꯌꯥꯎꯅ ꯃꯤꯑꯣꯏ ꯇꯔꯦꯠ ꯁꯤꯈ꯭ꯔꯦ꯫ ꯃꯦꯛꯁꯤꯀꯣꯒꯤ ꯈꯥ ꯅꯣꯡꯆꯨꯞ ꯊꯪꯕ ꯂꯝꯗꯝꯗ ꯂꯩꯕ ꯃꯤꯂꯤꯇꯔꯤ ꯌꯨꯅꯤꯠ ꯑꯃꯗ ꯒꯟꯃꯦꯟꯁꯤꯡꯅ ꯍꯧꯈꯤꯕ ꯏꯔꯥꯏꯗ ꯆꯠꯊꯈꯤꯕ ꯑꯦꯝꯕꯨꯁꯇ ꯂꯥꯟꯃꯤ ꯑꯅꯤ ꯑꯃꯁꯨꯡ ꯀ꯭ꯔꯤꯃꯤꯅꯦꯜꯁꯤꯡꯅꯤ ꯆꯤꯡꯅꯕ ꯃꯤꯑꯣꯏ ꯃꯉꯥ ꯁꯤꯈ꯭ꯔꯦ ꯍꯥꯏꯅ ꯄꯨꯂꯤꯁꯅ ꯐꯣꯡꯗꯣꯔꯛꯂꯤ꯫ ꯊꯧꯗꯣꯛ ꯑꯗꯨꯗ ꯇꯣꯉꯥꯟ ꯇꯣꯉꯥꯟꯕ ꯐꯤꯕꯝꯁꯤꯡꯗ ꯑꯁꯣꯛ ꯑꯄꯟ ꯀꯌꯥꯁꯨ ꯊꯣꯛꯈꯤ ꯍꯥꯏꯔꯤ꯫ ꯏꯔꯥꯏ ꯅꯨꯃꯤꯠꯀꯤ ꯅꯨꯡꯊꯤꯟꯗ ꯒꯨꯔꯦꯔꯣ ꯁ꯭ꯇꯦꯠꯀꯤ ꯆꯤꯡꯒꯤ ꯂꯝꯗꯝꯗ ꯂꯩꯕ ꯑꯦꯜ ꯄꯦꯁꯀꯥꯗꯣ ꯇꯥꯎꯟꯗ ꯅꯥꯀꯜ ꯑꯅꯤꯒꯤ ꯃꯔꯛꯇ ꯃꯨꯛꯅꯕꯒꯤ ꯊꯧꯗꯣꯛ ꯊꯣꯛꯂꯛꯈꯤꯕꯅꯤ꯫ ꯃꯐꯝ ꯑꯗꯨ ꯀ꯭ꯔꯤꯃꯤꯅꯦꯜ ꯒ꯭ꯔꯨꯞꯁꯤꯡꯒꯤ ꯃꯔꯛꯇ ꯇꯣꯏꯅ ꯈꯨꯠ ꯊꯣꯛꯅꯩ ꯍꯥꯏꯔꯤ꯫ ꯑꯦꯖꯦꯟꯁꯤꯅ ꯑꯥꯔꯃꯤꯒꯤ ꯔꯤꯄꯣꯔꯠ ꯄꯜꯂꯗꯨꯅ ꯍꯥꯏꯔꯤꯕꯗꯤ, ꯒꯥꯔꯤ ꯑꯅꯤ ꯇꯣꯡꯗꯨꯅ ꯂꯥꯛꯈꯤꯕ ꯈꯨꯠꯂꯥꯏ ꯄꯥꯏꯕ ꯁꯤꯚꯤꯂꯤꯌꯟ 18 ꯔꯣꯝꯅ ꯆꯠꯊꯈꯤꯕ ꯑꯦꯇꯦꯛ ꯑꯗꯨꯒꯤ ꯇꯥꯔꯒꯦꯠꯇꯤ ꯃꯤꯂꯤꯇꯔꯤ ꯌꯨꯅꯤꯠ ꯑꯃꯅꯤ꯫ ꯃꯈꯣꯏꯅ ꯃꯐꯝ ꯑꯗꯨꯗ ꯊꯣꯝꯖꯤꯜꯂꯛꯈꯤꯕꯒ ꯂꯣꯏꯅꯅ ꯑꯇꯟ ꯑꯈꯝ ꯂꯩꯇꯅ ꯅꯣꯡꯃꯩ ꯀꯥꯞꯄ ꯍꯧꯔꯛꯈꯤ꯫ ꯑꯥꯔꯃꯤꯁꯤꯡꯅꯁꯨ ꯑꯦꯝꯕꯨꯁ ꯆꯠꯊꯔꯤꯕ ꯀ꯭ꯔꯤꯃꯤꯅꯦꯜꯁꯤꯡ ꯑꯗꯨꯗ ꯍꯟꯗꯨꯅ ꯅꯣꯡꯃꯩ ꯀꯥꯞꯈꯤ꯫ ꯅꯥꯀꯜ ꯑꯅꯤꯒꯤ ꯂꯥꯟ ꯑꯗꯨꯗ ꯒꯟꯃꯦꯟ ꯃꯉꯥ ꯑꯃꯁꯨꯡ ꯂꯥꯟꯃꯤ ꯑꯅꯤ ꯁꯤꯈꯤ ꯑꯃꯁꯨꯡ ꯃꯤꯑꯣꯏ ꯑꯅꯤꯅ ꯑꯁꯣꯛ ꯑꯄꯟ ꯅꯪꯈꯤ꯫ ꯂꯣꯀꯦꯜ ꯑꯣꯊꯣꯔꯤꯇꯤꯁꯤꯡꯒꯤ ꯃꯇꯨꯡ ꯏꯟꯅ, ꯑꯦꯇꯦꯀꯔꯁꯤꯡ ꯑꯗꯨ ꯃꯦꯛꯁꯤꯀꯣꯒꯤ ꯈ꯭ꯋꯥꯏꯗꯒꯤ ꯃꯃꯤꯡ ꯂꯩꯔꯕ ꯗ꯭ꯔꯒ ꯀꯥꯔꯇꯦꯜꯁꯤꯡꯒꯤ ꯃꯅꯨꯡꯗ ꯑꯃ ꯑꯣꯏꯔꯤꯕ ꯂꯥ ꯐꯥꯃꯤꯂꯤꯌꯥ ꯃꯦꯛꯁꯤꯀꯥꯅꯥꯒꯤ ꯃꯦꯝꯕꯔꯁꯤꯡꯅꯤ꯫ ꯄꯟꯕ ꯌꯥꯕꯗꯤ, ꯂꯨꯆꯤꯡꯕ ꯀꯌꯥ ꯗꯤꯇꯦꯟ ꯇꯧꯈꯤꯕꯗꯒꯤ ꯗ꯭ꯔꯒ ꯀꯥꯔꯇꯦꯜ ꯑꯁꯤꯒꯤ ꯃꯇꯤꯛ ꯃꯌꯥꯏ ꯍꯟꯊꯔꯛꯄꯒꯤ ꯐꯤꯕꯝ ꯑꯃ ꯎꯕ ꯐꯪꯈꯤꯕꯅꯤ꯫ ꯇꯧꯈꯤꯕ ꯑꯃꯁꯨꯡ ꯀꯥꯔꯇꯦꯜ ꯑꯁꯤ ꯍꯥꯟꯅ ꯁꯨꯅꯕꯒꯤ ꯊꯧꯗꯣꯛ ꯀꯌꯥꯗ ꯇꯣꯏꯅ ꯆꯦꯟꯅꯔꯛꯄꯒ ꯂꯣꯏꯅꯅ ꯅꯧꯅ ꯑꯃꯨꯛ ꯁꯦꯝꯒꯠ ꯁꯥꯒꯠꯄꯒꯤ ꯊꯕꯛꯁꯨ ꯀꯟꯈꯠꯂꯛꯈꯤ꯫ ꯀ꯭ꯔꯤꯃꯤꯅꯦꯜ ꯑꯣꯔꯒꯅꯥꯏꯖꯦꯁꯟ ꯂꯣꯁ ꯇꯦꯀꯤꯂꯦꯔꯣꯁꯅ ꯂꯝꯗꯝ ꯑꯗꯨꯕꯨ ꯗꯣꯃꯤꯅꯦꯠ ꯇꯧꯅꯅꯕ ꯍꯣꯠꯅꯔꯛꯄꯗ ꯂꯥ ꯐꯥꯃꯤꯂꯤꯌꯥ ꯃꯦꯛꯁꯤꯀꯥꯅꯥꯒ ꯀꯟꯅ ꯃꯨꯛꯅꯗꯨꯅ ꯂꯥꯛꯈꯤ꯫ ꯃꯈꯣꯏꯅ ꯂꯝꯗꯝ ꯑꯗꯨꯗ ꯀꯤꯗꯅꯦꯄꯤꯡ, ꯑꯦꯛꯁꯇꯣꯔꯁꯟ ꯑꯃꯁꯨꯡ ꯗ꯭ꯔꯒ ꯇ꯭ꯔꯥꯐꯤꯀꯤꯡꯅꯆꯤꯡꯕ ꯆꯠꯊꯗꯨꯅ ꯂꯥꯛꯈꯤ꯫ ꯗ꯭ꯔꯒ ꯀꯥꯔꯇꯦꯜꯁꯤꯡꯅ ꯒꯟꯖꯥ ꯑꯃꯁꯨꯡ ꯈꯅꯤꯅꯆꯤꯡꯕ ꯀꯟꯇ꯭ꯔꯣꯜ ꯇꯧꯅꯅꯕ ꯍꯣꯠꯅꯔꯛꯄꯗ ꯑꯃꯒ ꯑꯃꯒ ꯂꯥꯟ ꯁꯣꯛꯅꯕ ꯑꯃꯁꯨꯡ ꯗ꯭ꯔꯒ ꯇ꯭ꯔꯥꯐꯤꯀꯤꯡꯅ ꯃꯔꯝ ꯑꯣꯏꯗꯨꯅ ꯃꯦꯛꯁꯤꯀꯣꯒꯤ ꯈ꯭ꯋꯥꯏꯗꯒꯤ ꯂꯥꯏꯔꯕ ꯁ꯭ꯇꯦꯠꯁꯤꯡꯒꯤ ꯃꯅꯨꯡꯗ ꯑꯃ ꯑꯣꯏꯔꯤꯕ ꯒꯨꯔꯦꯔꯣ ꯑꯁꯤ ꯈ꯭ꯋꯥꯏꯗꯒꯤ ꯍꯦꯟꯅ ꯑꯋꯥꯕ ꯅꯪꯂꯕ ꯁ꯭ꯇꯦꯠ ꯑꯃ ꯑꯣꯏꯔꯛꯈꯤ꯫ US B-1B strategic bomber joint drill ꯌꯥꯎꯅꯅꯕ south ꯀꯣꯔꯤꯌꯥꯗ ꯊꯨꯡꯈ꯭ꯔꯦ꯫ ꯄꯤꯌꯣꯡꯌꯥꯡꯅ ꯑꯃꯨꯛꯁꯨ ꯏꯁ ꯁꯤꯗ ꯕꯦꯂꯤꯁꯇꯤꯛ ꯃꯤꯁꯥꯏꯜ ꯑꯃ ꯀꯥꯞꯁꯤꯟꯈꯤꯕꯒ ꯏꯔꯣꯏꯅꯅ USꯀꯤ ꯅ꯭ꯌꯨꯀ꯭ꯂꯤꯌꯔ ꯈꯨꯠꯂꯥꯏ ꯄꯨꯕ ꯉꯝꯕ B-1B strategic bomber ꯑꯃ ꯖꯣꯏꯟꯠ ꯑꯦꯛꯁꯔꯁꯥꯏꯖꯇ ꯁꯔꯨꯛ ꯌꯥꯅꯅꯕꯒꯤꯗꯃꯛ ꯅꯣꯡꯃꯥꯏꯖꯤꯡ ꯅꯨꯃꯤꯠꯇ ꯁꯥꯎꯠ ꯀꯣꯔꯤꯌꯥꯗ ꯊꯨꯡꯈ꯭ꯔꯦ꯫ ꯁ꯭ꯇ꯭ꯔꯦꯇꯦꯖꯤꯛ ꯕꯣꯝꯕꯔ ꯑꯗꯨ ꯍꯥꯟꯅ ꯗꯤꯄ꯭ꯂꯣꯏ ꯇꯧꯈꯤꯕ ꯃꯇꯨꯡ ꯁꯨꯞꯅꯒꯤ ꯅꯨꯃꯤꯠ 16ꯅꯤ ꯀꯥꯟꯅꯔꯒ ꯁꯥꯎꯠ ꯀꯣꯔꯤꯌꯥꯗ ꯑꯃꯨꯛ ꯄꯥꯏꯔꯛꯈꯤꯕꯅꯤ ꯍꯥꯏꯅ ꯁꯥꯎꯠꯀꯤ ꯗꯤꯐꯦꯟꯁ ꯃꯤꯅꯤꯁꯇ꯭ꯔꯤꯅ ꯍꯥꯏꯈꯤ꯫ ꯃꯤꯅꯤꯁꯇ꯭ꯔꯤ ꯑꯁꯤꯅ ꯍꯥꯏꯔꯤꯕ ꯑꯗꯨꯗꯤ ꯖꯣꯏꯟꯠ ꯗ꯭ꯔꯤꯜꯁꯤꯡ ꯑꯗꯨ ꯃꯥꯔꯆ 13ꯗꯒꯤ ꯆꯠꯊꯔꯛꯈꯤꯕ ꯐ꯭ꯔꯤꯗꯝ ꯁꯤꯜ ꯑꯦꯛꯁꯔꯁꯥꯏꯖꯀꯤ ꯃꯅꯨꯡ ꯆꯟꯅ ꯀꯣꯔꯤꯌꯟ ꯄꯦꯅꯤꯟꯁꯨꯂꯥꯒꯤ ꯅꯣꯡꯊꯛꯇ ꯄꯥꯡꯊꯣꯛꯈꯤ꯫ ꯖꯣꯏꯟꯠ ꯗ꯭ꯔꯤꯜ ꯑꯗꯨꯗ ꯁꯥꯎꯊ ꯀꯣꯔꯤꯌꯥꯒꯤ F-35A stealth fighter ꯖꯦꯠꯁꯤꯡ ꯑꯃꯁꯨꯡ USꯀꯤ F-16 fighter ꯖꯦꯠꯁꯤꯡꯁꯨ ꯁꯔꯨꯛ ꯌꯥꯈꯤ꯫ B-1B bomber ꯑꯃ ꯃꯃꯥꯡꯗ ꯃꯥꯔꯆ 3ꯗ ꯄꯦꯅꯤꯟꯁꯨꯂꯥ ꯑꯗꯨꯗ ꯗꯤꯄ꯭ꯂꯣꯏ ꯇꯧꯈꯤ ꯍꯥꯏꯅ ꯌꯣꯟꯍꯥꯞ ꯅ꯭ꯌꯨꯖ ꯑꯦꯖꯦꯟꯁꯤꯒꯤ ꯔꯤꯄꯣꯔꯠꯅ ꯍꯥꯏꯔꯤ꯫ ꯅꯣꯔꯊ ꯀꯣꯔꯤꯌꯥꯒꯤ ꯃꯥꯌꯣꯛꯇ ꯃꯤꯂꯤꯇꯔꯤꯒꯤ ꯄꯥꯡꯒꯜ ꯎꯠꯄꯒꯤ ꯊꯧꯑꯣꯡ ꯑꯃꯅꯤ ꯍꯥꯏꯅ ꯂꯧꯅꯔꯤꯕ ꯗꯤꯄ꯭ꯂꯣꯏꯃꯦꯟꯠ ꯑꯗꯨ ꯅꯣꯔꯊ ꯀꯣꯔꯤꯌꯥꯅ ꯅꯣꯡꯃꯥꯏꯖꯤꯡ ꯅꯨꯃꯤꯠꯀꯤ ꯑꯉꯟꯕꯗ ꯏꯁꯤꯗ ꯁꯣꯔꯠ ꯔꯦꯟꯖ ꯕꯦꯂꯤꯁꯇꯤꯛ ꯃꯤꯁꯥꯏꯜ ꯑꯃ ꯀꯥꯞꯁꯤꯟꯈꯤꯕ ꯃꯇꯨꯡꯗ ꯄꯥꯡꯊꯣꯛꯈꯤꯕꯅꯤ꯫ ꯑꯃꯔꯣꯝꯗ ꯃꯗꯨ ꯄꯤꯌꯣꯡꯌꯥꯡꯅ ꯍ꯭ꯋꯥꯁꯣꯡ 17 ꯏꯟꯇꯔ ꯀꯟꯇꯤꯅꯦꯟꯇꯦꯜ ꯕꯦꯂꯤꯁꯇꯤꯛ ꯃꯤꯁꯥꯏꯜ, ICBM ꯑꯃ ꯀꯥꯞꯈꯤꯕ ꯃꯇꯨꯡ ꯅꯨꯃꯤꯠ 3ꯅꯤ ꯂꯩꯔꯒ ꯄꯥꯡꯊꯣꯛꯂꯤꯕꯅꯤ꯫ ꯗꯤꯐꯦꯟꯁ ꯃꯤꯅꯤꯁꯇ꯭ꯔꯤꯅ ꯍꯥꯏꯔꯤ ꯃꯗꯨꯗꯤ ꯖꯣꯏꯟꯠ ꯑꯦꯌꯔ ꯗ꯭ꯔꯤꯜꯁꯤꯡ ꯑꯗꯨꯅ ꯁꯥꯎꯊ ꯀꯣꯔꯤꯌꯥ ꯑꯃꯁꯨꯡ US air ꯐꯣꯔꯁꯁꯤꯡꯒꯤ ꯑꯄꯨꯟꯕ ꯉꯥꯛꯁꯦꯜꯒꯤ ꯐꯤꯔꯦꯞ ꯑꯃꯗꯤ ꯄꯥꯡꯒꯜ ꯑꯗꯨ ꯎꯠꯄꯒ ꯂꯣꯏꯅꯅ ꯂꯩꯕꯥꯛ ꯑꯅꯤꯒꯤ ꯄꯥꯟꯗꯝꯗꯤ ꯌꯦꯛꯅꯕꯁꯤꯡꯅ ꯀꯤꯍꯜꯂꯛꯄꯒꯤ ꯃꯥꯌꯣꯛꯇ ꯗꯤꯇꯔꯦꯟꯁꯀꯤ ꯊꯧꯔꯥꯡꯁꯤꯡ ꯐꯒꯠꯅꯅꯕ ꯍꯣꯠꯅꯔꯤ ꯍꯥꯏꯕꯗꯨ ꯎꯠꯂꯦ꯫ ꯑꯃꯔꯣꯝꯗ ꯀꯝꯕꯥꯏꯟ ꯗ꯭ꯔꯤꯜ ꯑꯗꯨꯗ ꯃꯤꯆꯪ ꯂꯩꯕꯥꯛꯁꯤꯡ ꯑꯁꯤꯒꯤ ꯏꯟꯇꯔꯑꯣꯄꯔꯦꯕꯤꯂꯤꯇꯤ ꯑꯃꯁꯨꯡ ꯂꯥꯟ ꯃꯇꯝꯒꯤ ꯀꯦꯄꯦꯕꯤꯂꯤꯇꯤꯁꯤꯡ ꯃꯇꯝ ꯆꯨꯞꯄꯗ ꯐꯒꯠꯅꯅꯕ ꯍꯣꯠꯅꯩ ꯍꯥꯏꯕꯗꯨ ꯎꯠꯂꯤ꯫ ꯁꯥꯎꯊꯀꯤ ꯃꯤꯂꯤꯇꯔꯤꯒꯤ ꯃꯇꯨꯡ ꯏꯟꯅ ꯍꯧꯖꯤꯛ ꯆꯠꯊꯔꯤꯕ ꯁꯥꯎꯊ ꯀꯣꯔꯤꯌꯥ US military exercise ꯑꯗꯨꯕꯨ ꯌꯥꯅꯤꯡꯗꯕ ꯎꯠꯇꯨꯅ ꯅꯧꯍꯧꯅꯅ ꯆꯠꯊꯔꯛꯄꯒꯤ ꯀꯥꯏꯍꯧꯕꯒꯤ ꯊꯧꯑꯣꯡ ꯑꯃꯗ ꯅꯣꯔꯊ ꯀꯣꯔꯤꯌꯥꯅ ꯏꯁ ꯁꯤ ꯇꯝꯅ ꯑꯇꯦꯟꯕ ꯔꯦꯟꯖꯀꯤ ꯕꯦꯂꯤꯁꯇꯤꯛ ꯃꯤꯁꯥꯏꯜ ꯑꯃ ꯀꯥꯞꯈꯤ꯫ ꯅꯥꯀꯜ ꯑꯃꯔꯣꯝꯗ, USꯀꯤ ꯅ꯭ꯌꯨꯀ꯭ꯂꯤꯌꯔ ꯄꯥꯋꯔ ꯄ꯭ꯂꯥꯟꯠ ꯑꯃꯗꯒꯤ ꯔꯦꯗꯤꯑꯣ ꯑꯦꯛꯇꯤꯚ ꯋꯥꯇꯔ ꯒꯦꯂꯣꯟ ꯂꯥꯈ 4 ꯂꯤꯛ ꯑꯣꯏꯈ꯭ꯔꯦ꯫ USꯀꯤ ꯃꯤꯗ ꯋꯦꯁꯇꯔꯟ ꯁ꯭ꯇꯦꯠ ꯃꯤꯅꯦꯁꯣꯇꯥꯒꯤ ꯃꯣꯟꯇꯤꯁꯦꯂꯣꯗ ꯂꯩꯕ ꯅ꯭ꯌꯨꯀ꯭ꯂꯤꯌꯔ ꯄꯥꯋꯔ ꯄ꯭ꯂꯥꯟꯠ ꯑꯃꯗꯒꯤ ꯔꯦꯗꯤꯑꯣ ꯑꯦꯛꯇꯤꯚ ꯋꯥꯇꯔ ꯒꯦꯂꯣꯟ ꯂꯥꯈ 4ꯔꯣꯝ ꯂꯤꯛ ꯑꯣꯏꯈ꯭ꯔꯦ ꯍꯥꯏꯅ ꯔꯦꯒꯨꯂꯦꯇꯔꯁꯤꯡꯅ ꯍꯟꯗꯛꯇ ꯐꯣꯡꯗꯣꯛꯈ꯭ꯔꯦ꯫ ꯑꯦꯖꯦꯟꯁꯤꯒꯤ ꯔꯤꯄꯣꯔꯠꯅ ꯃꯤꯅꯦꯁꯣꯇꯥ ꯄꯣꯂꯨꯁꯟ ꯀꯟꯇ꯭ꯔꯣꯜ ꯑꯦꯖꯦꯟꯁꯤꯅ ꯆꯌꯣꯜ ꯑꯁꯤꯒꯤ ꯑꯉꯟꯕꯗ ꯐꯣꯡꯗꯣꯛꯈꯤꯕ ꯋꯥꯔꯣꯜ ꯄꯜꯂꯗꯨꯅ ꯍꯥꯏ, ꯁ꯭ꯇꯦꯠ ꯑꯦꯖꯦꯟꯁꯤꯁꯤꯡꯅ ꯑꯦꯛꯁꯦꯜ ꯏꯅꯔꯖꯤꯒꯤ ꯇ꯭ꯔꯤꯇꯤꯌꯝ ꯌꯥꯎꯔꯕ ꯏꯁꯤꯡ ꯁꯦꯡꯗꯣꯛꯂꯤꯕ ꯍꯣꯠꯅꯔꯤꯕꯁꯤꯡ ꯃꯣꯅꯤꯇꯔ ꯇꯧꯔꯤ꯫ ꯀꯟꯇꯥꯃꯤꯅꯦꯠ ꯇꯧꯔꯕ ꯏꯁꯤꯡ ꯑꯗꯨ ꯀꯝꯄꯅꯤ ꯑꯗꯨꯒꯤ ꯃꯣꯟꯇꯤꯁꯦꯂꯣ ꯅ꯭ꯌꯨꯀ꯭ꯂꯤꯌꯔ ꯖꯦꯅꯦꯔꯦꯇꯤꯡ ꯄ꯭ꯂꯥꯟꯠꯇ ꯗꯤꯇꯦꯛ ꯇꯧꯈꯤꯕꯅꯤ꯫ ꯔꯦꯗꯤꯑꯣ ꯑꯦꯛꯇꯤꯚ ꯋꯥꯇꯔ ꯂꯤꯛ ꯑꯣꯏꯕꯒꯤ ꯋꯥꯐꯝ ꯑꯗꯨ ꯑꯦꯛꯁꯦꯜ ꯏꯅꯔꯖꯤꯅ ꯃꯤꯅꯦꯁꯣꯇꯥ ꯗ꯭ꯌꯨꯇꯤ ꯑꯣꯐꯤꯁꯥꯔ ꯑꯃꯁꯨꯡ US nuclear regulatory ꯀꯃꯤꯁꯟꯗ ꯀꯨꯝꯖꯥ 2022ꯒꯤ ꯅꯕꯦꯝꯕꯔꯒꯤ ꯑꯊꯦꯡꯕ ꯁꯔꯨꯛꯇ ꯔꯤꯄꯣꯔꯠ ꯇꯧꯈꯤ꯫ ꯔꯨꯇꯤꯟ ꯑꯣꯏꯕ ꯗꯥꯎꯟ ꯋꯥꯇꯔ ꯃꯣꯅꯤꯇꯔꯤꯡ ꯃꯅꯨꯡꯗ ꯃꯍꯧꯁꯥꯒ ꯃꯥꯟꯅꯗꯕ ꯔꯤꯖꯜꯠꯁꯤꯡ ꯊꯦꯡꯅꯕꯗꯒꯤ ꯗ꯭ꯌꯨꯇꯤ ꯑꯣꯐꯤꯁꯥꯔ ꯑꯃꯁꯨꯡ ꯔꯦꯒꯨꯂꯦꯇꯔꯤ ꯀꯃꯤꯁꯟꯗ ꯀꯝꯄꯅꯤꯅ ꯔꯤꯄꯣꯔꯠ ꯇꯧꯈꯤꯕꯅꯤ꯫ ꯔꯦꯗꯤꯑꯣ ꯑꯦꯛꯇꯤꯚ ꯋꯥꯇꯔ ꯂꯤꯛ ꯑꯣꯏꯕꯒꯤ ꯄꯥꯎ ꯑꯗꯨ ꯐꯣꯡꯕꯗ ꯊꯥ 4 ꯆꯣꯟꯊꯕꯗꯒꯤ ꯄꯕ꯭ꯂꯤꯛ ꯁꯦꯐꯇꯤ ꯑꯃꯁꯨꯡ ꯇ꯭ꯔꯥꯟꯁꯄꯔꯦꯟꯁꯤꯒꯤ ꯃꯇꯥꯡꯗ ꯅꯨꯡꯅꯥꯡꯅꯕ ꯐꯣꯡꯗꯣꯛꯅꯔꯛꯈꯤ꯫ MPCAꯅ ꯅ꯭ꯌꯨꯁ ꯔꯤꯂꯤꯁ ꯑꯃꯗ ꯍꯥꯏꯈꯤ ꯃꯗꯨꯗꯤ ꯂꯤꯛ ꯑꯗꯨ ꯂꯦꯞꯍꯟꯈꯤꯕꯒ ꯂꯣꯏꯅꯅ ꯄꯣꯠꯁꯛꯁꯤꯡ ꯑꯗꯨ ꯃꯤꯁꯤꯁꯤꯄꯤ ꯇꯨꯔꯦꯜ ꯌꯧꯈꯤꯕ ꯂꯩꯇꯦ ꯅꯠꯇ꯭ꯔꯒꯅ ꯃꯗꯨꯅ ꯊꯛꯅꯅꯕ ꯏꯁꯤꯡꯒꯤ ꯍꯧꯔꯛꯐꯝꯁꯤꯡꯗ ꯀꯟꯇꯥꯃꯤꯅꯦꯁꯟ ꯊꯣꯛꯍꯟꯈꯤꯕ ꯂꯩꯇꯦ꯫ ꯄ꯭ꯂꯥꯟ ꯑꯗꯨꯒꯤ ꯑꯀꯣꯏꯕꯗ ꯂꯩꯔꯤꯕ ꯊꯛꯅꯅꯕ ꯏꯁꯤꯡꯒꯤ ꯋꯦꯜꯁꯤꯡꯗ ꯔꯤꯁꯛ ꯊꯣꯛꯍꯟꯕꯒꯤ ꯈꯨꯗꯝ ꯆꯥꯡꯗꯝ ꯑꯃꯠꯇ ꯍꯟꯗꯛꯀꯤ ꯃꯇꯥꯡ ꯑꯁꯤꯗ ꯑꯩꯈꯣꯏꯅ ꯎꯕ ꯐꯪꯗꯦ ꯍꯥꯏꯅ ꯔꯤꯂꯤꯁ ꯑꯗꯨꯗ ꯄꯟꯈꯤ꯫ ꯇ꯭ꯔꯤꯇꯤꯌꯝ ꯑꯁꯤ ꯃꯍꯧꯁꯥꯅ ꯑꯦꯠꯃꯣꯁꯐꯤꯌꯔꯗ ꯄꯨꯊꯣꯛꯄ ꯍꯥꯏꯗ꯭ꯔꯣꯖꯦꯟꯒꯤ ꯔꯦꯗꯤꯑꯣ ꯑꯦꯛꯇꯤꯚ ꯑꯥꯏꯁꯣꯇꯣꯞꯅꯤ꯫ ꯃꯁꯤ ꯅ꯭ꯌꯨꯀ꯭ꯂꯤꯌꯔ ꯄꯥꯋꯔ ꯄ꯭ꯂꯥꯟꯠꯁꯤꯡ ꯏꯂꯦꯛꯇ꯭ꯔꯤꯁꯤꯇꯤ ꯄꯨꯊꯣꯛꯄꯒꯤ ꯕꯥꯏ ꯄ꯭ꯔꯗꯛ ꯑꯃꯅꯤ꯫ ꯔꯨꯁꯤꯌꯥꯒꯤ ꯄ꯭ꯔꯦꯁꯤꯗꯦꯟꯠ ꯄꯨꯇꯤꯟꯅ ꯑꯣꯀꯨꯄꯥꯏꯗ ꯃꯥꯔꯤꯌꯨꯄꯣꯜꯗ ꯁꯔꯄ꯭ꯔꯥꯏꯖ ꯚꯤꯖꯤꯠ ꯇꯧꯈ꯭ꯔꯦ꯫ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯆꯌꯣꯜꯒꯤ ꯑꯔꯣꯏꯕ ꯁꯔꯨꯛꯇ ꯂꯥꯟꯅ ꯑꯃꯥꯡ ꯑꯇꯥ ꯆꯥꯎꯅ ꯊꯣꯛꯍꯜꯂꯕ ꯃꯥꯔꯤꯌꯨꯄꯣꯜ ꯄꯣꯔꯠꯇ ꯁꯔꯄ꯭ꯔꯥꯏꯖ ꯚꯤꯖꯤꯠ ꯄꯥꯡꯊꯣꯛꯈ꯭ꯔꯦ ꯍꯥꯏꯅ ꯁ꯭ꯇꯦꯠ ꯃꯦꯗꯤꯌꯥ ꯔꯤꯄꯣꯔꯠꯅ ꯍꯥꯏꯔꯤ꯫ ꯃꯗꯨ ꯌꯨꯀ꯭ꯔꯦꯟꯒꯤ ꯂꯥꯟ ꯑꯗꯨ ꯍꯧꯈꯤꯕꯗꯒꯤ ꯔꯨꯁꯤꯌꯥꯟ ꯂꯤꯗꯔ ꯑꯁꯤꯅ ꯌꯨꯀ꯭ꯔꯦꯟꯒꯤ ꯑꯣꯀꯨꯄꯥꯏꯗ ꯗꯣꯟꯕꯥꯁ ꯔꯤꯖꯟꯒꯤ ꯇꯦꯔꯤꯇꯣꯔꯤꯁꯤꯡꯗ ꯆꯠꯄ ꯑꯍꯥꯟꯕ ꯈꯣꯡꯆꯠꯅꯤ꯫ ꯈꯣꯡꯆꯠ ꯑꯗꯨ ꯄꯨꯇꯤꯟꯅ ꯊꯥꯡꯖ ꯅꯨꯃꯤꯠꯇ ꯍꯥꯟꯅ ꯂꯥꯎꯊꯣꯛꯄ ꯇꯧꯗꯅ ꯀ꯭ꯔꯥꯏꯃꯤꯌꯥꯗ ꯈꯣꯡꯆꯠ ꯑꯃ ꯆꯠꯈ꯭ꯔꯕ ꯃꯇꯨꯡꯗ ꯄꯥꯡꯊꯣꯛꯂꯤꯕꯅꯤ꯫ ꯀ꯭ꯔꯦꯝꯂꯤꯟꯒꯤ ꯂꯤꯗꯔ ꯑꯁꯤꯅ ꯔꯨꯁꯤꯌꯥꯅ ꯄꯦꯅꯤꯟꯁꯨꯂꯥ ꯑꯗꯨꯕꯨ ꯌꯨꯀ꯭ꯔꯦꯟꯗꯒꯤ ꯂꯧꯁꯤꯟꯈꯤꯕ ꯆꯍꯤ 9 ꯃꯄꯨꯡ ꯐꯥꯔꯛꯄꯒ ꯃꯔꯤ ꯂꯩꯅꯅ ꯈꯣꯡꯆꯠ ꯑꯗꯨ ꯄꯥꯡꯊꯣꯛꯈꯤꯕꯅꯤ꯫ ꯑꯃꯔꯣꯝꯗ ꯈꯣꯡꯆꯠ ꯑꯗꯨ ꯏꯟꯇꯔꯅꯦꯁꯅꯦꯜ ꯀ꯭ꯔꯤꯃꯤꯅꯦꯜ ꯀꯣꯔꯠ, ICCꯅ ꯔꯨꯁꯤꯌꯥꯟ ꯂꯤꯗꯔ ꯑꯁꯤꯕꯨ ꯐꯥꯅꯅꯕ ꯑꯦꯔꯦꯁ ꯋꯥꯔꯦꯟꯠ ꯑꯃ ꯏꯁꯨ ꯇꯧꯈꯤꯕ ꯃꯇꯨꯡ ꯅꯨꯃꯤꯠ ꯅꯤꯅꯤ ꯀꯥꯟꯅꯔꯒ ꯄꯥꯡꯊꯣꯛꯈꯤꯕꯅꯤ꯫ ICCꯒꯤ ꯋꯥꯔꯦꯟꯠ ꯏꯁꯨ ꯑꯗꯨꯒꯤ ꯃꯇꯥꯡꯗ ꯄꯨꯇꯤꯟꯅ ꯍꯧꯖꯤꯛ ꯐꯥꯎꯕꯗ ꯄꯕ꯭ꯂꯤꯛ ꯀꯃꯦꯟꯠ ꯑꯃꯠꯇ ꯐꯣꯡꯗꯣꯔꯛꯄ ꯂꯩꯇ꯭ꯔꯕꯁꯨ, ꯔꯨꯁꯤꯌꯥꯅ ꯂꯩꯕꯥꯛ ꯑꯁꯤꯒꯤ ꯁꯔꯨꯛꯅꯤ ꯍꯥꯏꯅ ꯀ꯭ꯂꯦꯝ ꯇꯧꯔꯤꯕ ꯌꯨꯀ꯭ꯔꯦꯟꯒꯤ ꯇꯦꯔꯤꯇꯣꯔꯤ ꯑꯗꯨꯗ ꯈꯣꯡꯆꯠ ꯀꯌꯥ ꯄꯥꯡꯊꯣꯛꯂꯤꯕ ꯑꯗꯨ ICCꯒꯤ ꯑꯦꯔꯦꯁ ꯋꯥꯔꯦꯟꯠ ꯑꯗꯨꯕꯨ ꯃꯍꯥꯛꯅ ꯀꯔꯤꯁꯨ ꯊꯧꯁꯥꯗꯦ ꯍꯥꯏꯕꯗꯨ ꯎꯠꯄꯒꯤ ꯊꯧꯑꯣꯡꯅꯤ ꯍꯥꯏꯅ ꯂꯧꯅꯔꯤ꯫ ꯔꯨꯁꯤꯌꯥꯅ ꯌꯨꯀ꯭ꯔꯦꯟꯒꯤ ꯀꯦꯄꯤꯇꯦꯜ ꯀꯤꯚ ꯀꯟꯇ꯭ꯔꯣꯜ ꯇꯧꯅꯅꯕ ꯍꯣꯠꯅꯕꯗ ꯃꯥꯏ ꯄꯥꯛꯈꯤꯗ꯭ꯔꯕ ꯃꯇꯨꯡꯗ ꯂꯩꯕꯥꯛ ꯑꯁꯤꯒꯤ ꯈꯥ ꯅꯣꯡꯄꯣꯛ ꯊꯪꯕ ꯁꯔꯨꯛꯇ ꯑꯣꯏꯅ ꯃꯤꯠꯌꯦꯡ ꯊꯝꯂꯛꯈꯤꯕꯗꯒꯤ ꯅꯥꯀꯜ ꯑꯅꯤꯒꯤ ꯃꯔꯛꯇ ꯈ꯭ꯋꯥꯏꯗꯒꯤ ꯃꯤꯁꯤ ꯃꯤꯅꯥ ꯊꯣꯛꯅꯕ ꯑꯃꯁꯨꯡ ꯈ꯭ꯋꯥꯏꯗꯒꯤ ꯃꯇꯝ ꯁꯥꯡꯅ ꯁꯣꯛꯅꯈꯤꯕ ꯂꯥꯟ ꯑꯃꯗ ꯃꯥꯔꯤꯌꯨꯄꯣꯜ ꯁꯤꯇꯤ ꯔꯨꯁꯤꯌꯥꯟꯁꯤꯡꯒꯤ ꯈꯨꯠꯇ ꯇꯥꯈꯤꯕꯅꯤ꯫ Organisation for Security and Cooperation in Europe, OSCEꯅ ꯍꯥꯏꯔꯤ ꯃꯗꯨꯗꯤ ꯔꯨꯁꯤꯌꯥꯅ ꯃꯦꯇꯔꯅꯤꯇꯤ ꯍꯣꯁꯄꯤꯇꯥꯜ ꯑꯃꯗ ꯕꯣꯝꯕꯤꯡ ꯇꯧꯈꯤꯕ ꯑꯗꯨ ꯋꯥꯔ ꯀ꯭ꯔꯥꯏꯝꯅꯤ꯫ ꯄꯨꯇꯤꯟꯅ ꯍꯦꯂꯤꯀꯣꯞꯇꯔ ꯇꯣꯡꯗꯨꯅ ꯃꯥꯔꯤꯌꯨꯄꯣꯜꯒꯤ ꯈꯣꯡꯆꯠ ꯑꯗꯨ ꯄꯥꯡꯊꯣꯛꯈꯤ ꯍꯥꯏꯅ ꯀ꯭ꯔꯦꯝꯂꯤꯟꯅ ꯐꯣꯡꯗꯣꯔꯛꯂꯤ꯫ ꯁꯥꯏꯀ꯭ꯂꯣꯟ ꯐ꯭ꯔꯦꯗꯤꯅ ꯃꯂꯥꯋꯤꯗ ꯁꯤꯍꯟꯕ ꯃꯤ ꯃꯁꯤꯡ 447 ꯁꯨꯔꯦ꯫ ꯃꯂꯥꯋꯤꯒꯤ ꯈꯥ ꯊꯪꯕ ꯁꯔꯨꯛꯇ ꯁꯥꯏꯀ꯭ꯂꯣꯟ ꯐ꯭ꯔꯦꯗꯤꯅ ꯁꯤꯍꯟꯈꯤꯕ ꯃꯤ ꯃꯁꯤꯡ 447 ꯁꯨꯔꯦ ꯑꯃꯁꯨꯡ ꯃꯌꯨꯝ ꯃꯀꯩ ꯂꯩꯍꯟꯗ꯭ꯔꯕ ꯃꯤ ꯃꯁꯤꯡꯅ 3,62,928 ꯁꯨꯔꯦ ꯍꯥꯏꯔꯤ꯫ ꯑꯦꯖꯦꯟꯁꯤꯒꯤ ꯔꯤꯄꯣꯔꯠ ꯃꯇꯨꯡ ꯏꯟꯅ ꯂꯩꯕꯥꯛ ꯑꯁꯤꯒꯤ Department of Disaster Management Affairs, DODMAꯅ ꯃꯁꯤꯡꯁꯤꯡ ꯑꯁꯤ ꯊꯥꯡꯖ ꯅꯨꯃꯤꯠꯀꯤ ꯅꯨꯃꯤꯗꯥꯡꯗ ꯐꯣꯡꯈꯤꯕ ꯇꯔꯨꯛꯁꯨꯕ ꯑꯞꯗꯦꯠꯇ ꯀꯟꯐꯥꯔꯝ ꯇꯧꯈꯤ꯫ ꯑꯞꯗꯦꯠ ꯑꯗꯨꯒꯤ ꯃꯇꯨꯡ ꯏꯟꯅ ꯃꯤꯑꯣꯏ 918 ꯑꯁꯣꯛ ꯑꯄꯟ ꯅꯪꯈꯤ ꯑꯃꯁꯨꯡ ꯃꯤꯑꯣꯏ 282ꯅ ꯍꯧꯖꯤꯛ ꯐꯥꯎꯕ ꯊꯤꯕ ꯐꯪꯗ꯭ꯔꯤ꯫ ꯃꯂꯥꯋꯤ ꯗꯤꯐꯦꯟꯁ ꯐꯣꯔꯁ, ꯃꯂꯥꯋꯤ ꯄꯨꯂꯤꯁ ꯁꯔꯚꯤꯁ ꯑꯃꯁꯨꯡ ꯔꯦꯁꯀ꯭ꯌꯨ ꯇꯤꯝꯁꯤꯡꯒꯤ ꯑꯣꯄꯔꯦꯁꯟꯁꯤꯡ ꯂꯦꯞꯇꯅ ꯆꯠꯊꯔꯤ꯫ DODMAꯒꯤ ꯑꯞꯗꯦꯠ ꯃꯇꯨꯡ ꯏꯟꯅ NDFꯅ ꯔꯤꯂꯤꯐ ꯑꯥꯏꯇꯦꯝꯁꯤꯡ, ꯃꯦꯗꯤꯀꯦꯜ ꯁꯄ꯭ꯂꯥꯏꯁꯤꯡ ꯑꯃꯁꯨꯡ ꯄꯥꯔꯁꯦꯜꯁꯤꯡꯅ ꯂꯝꯕꯤꯗ ꯆꯠꯇꯨꯅ ꯌꯧꯁꯤꯟꯕ ꯉꯝꯗꯕ ꯃꯐꯝꯁꯤꯡꯗ ꯑꯦꯌꯔꯂꯤꯐ ꯇꯧꯕꯒꯤ ꯊꯕꯛꯁꯨ ꯆꯠꯊꯔꯤ꯫ ꯁꯥꯏꯀ꯭ꯂꯣꯟ ꯑꯗꯨꯅ ꯐꯤꯕꯝ ꯊꯤꯅ ꯁꯣꯛꯍꯟꯈꯤꯕ ꯅꯣꯡꯄꯣꯛ ꯊꯪꯕ ꯗꯤꯁꯇ꯭ꯔꯤꯛꯁꯤꯡ ꯖꯣꯝꯕꯥ ꯑꯃꯁꯨꯡ ꯃꯆꯤꯡꯒꯥꯗ ꯆꯠꯇꯨꯅ ꯌꯦꯡꯁꯤꯜꯂꯨꯔꯕ ꯃꯇꯨꯡ, ꯊꯥꯡꯖ ꯅꯨꯃꯤꯠꯀꯤ ꯅꯨꯃꯤꯗꯥꯡꯗ ꯇꯦꯂꯤꯚꯤꯖꯟꯒꯤ ꯈꯨꯠꯊꯥꯡꯗ ꯂꯩꯕꯥꯛ ꯃꯤꯌꯥꯝꯗ ꯋꯥ ꯉꯥꯡꯈꯤꯕ ꯃꯂꯥꯋꯤꯒꯤ ꯄ꯭ꯔꯦꯁꯤꯗꯦꯟꯠ ꯂꯥꯖꯔꯁ ꯆꯥꯀ꯭ꯋꯦꯔꯥꯅ ꯍꯥꯏꯈꯤ ꯃꯗꯨꯗꯤ ꯃꯍꯥꯛꯅ ꯁꯥꯏꯀ꯭ꯂꯣꯟ ꯑꯗꯨꯒꯤ ꯆꯩꯊꯦꯡ ꯅꯪꯂꯕ ꯗꯤꯁꯇ꯭ꯔꯤꯛꯁꯤꯡ ꯑꯃꯗꯤ ꯁꯤꯇꯤꯁꯤꯡꯗ ꯁ꯭ꯇꯦꯠ ꯑꯣꯐ ꯗꯤꯖꯥꯁꯇꯔ ꯂꯥꯎꯊꯣꯛꯈ꯭ꯔꯕ ꯃꯇꯨꯡ, ꯐꯣꯔꯦꯟ ꯃꯤꯁꯟ, ꯒꯚꯔꯟꯃꯦꯟꯠ, ꯂꯣꯀꯦꯜ ꯑꯃꯁꯨꯡ ꯏꯟꯇꯔꯅꯦꯁꯅꯦꯜ ꯑꯣꯔꯒꯅꯥꯏꯖꯦꯁꯟ ꯀꯌꯥ ꯑꯃꯁꯨꯡ ꯀꯝꯄꯅꯤ ꯑꯃꯗꯤ ꯏꯟꯗꯤꯚꯤꯖꯨꯋꯦꯜ ꯀꯌꯥꯅ ꯃꯍꯥꯛꯅ ꯇꯧꯈꯤꯕ ꯁꯄꯣꯔꯠꯀꯤ ꯑꯄꯤꯜ ꯑꯗꯨꯗ ꯔꯦꯁꯄꯣꯟ ꯇꯧꯔꯛꯈꯤ꯫ ꯃꯂꯥꯋꯤꯒꯤ ꯄ꯭ꯔꯦꯁꯤꯗꯦꯟꯠ ꯑꯁꯤꯅ ꯅꯣꯡꯂꯩ ꯅꯨꯡꯁꯤꯠ ꯑꯗꯨꯅ ꯁꯣꯛꯍꯜꯂꯕ ꯃꯐꯝꯁꯤꯡ ꯑꯗꯨꯒꯤ ꯑꯃꯗꯤ ꯑꯋꯥꯕ ꯅꯪꯂꯕꯁꯤꯡ ꯂꯩꯍꯜꯂꯤꯕ ꯀꯝꯄꯅꯤꯁꯤꯡꯒꯤ ꯐꯤꯕꯝ ꯑꯗꯨꯛꯀꯤ ꯃꯇꯤꯛ ꯐꯠꯇ꯭ꯔꯦ ꯍꯥꯏꯔꯗꯨꯅ ꯍ꯭ꯌꯨꯃꯦꯅꯤꯇꯦꯔꯤꯌꯟ ꯁꯄꯣꯔꯠ ꯄꯤꯔꯛꯅꯅꯕ ꯑꯄꯤꯜ ꯇꯧꯈꯤꯕꯅꯤ꯫ ꯂꯩꯕꯥꯛ ꯑꯁꯤꯒꯤ ꯃꯤꯅꯤꯁꯇ꯭ꯔꯤ ꯑꯣꯐ ꯑꯦꯖꯨꯀꯦꯁꯟꯅ ꯈꯥ ꯊꯪꯕ ꯂꯝꯗꯝ ꯑꯗꯨꯗ ꯁ꯭ꯀꯨꯜꯁꯤꯡ ꯊꯤꯡꯖꯤꯜꯂꯤꯕꯗꯨ ꯃꯥꯔꯆ 31 ꯐꯥꯎꯕ ꯁꯥꯡꯗꯣꯛꯈ꯭ꯔꯦ꯫ ꯂꯝꯗꯝ ꯑꯗꯨꯒꯤ ꯁ꯭ꯀꯨꯜ 230 ꯁꯥꯏꯀ꯭ꯂꯣꯟ ꯑꯗꯨꯅ ꯃꯔꯝ ꯑꯣꯏꯗꯨꯅ ꯃꯌꯨꯝ ꯃꯀꯩ ꯂꯩꯍꯟꯗ꯭ꯔꯕ ꯀꯝꯃꯨꯅꯤꯇꯤꯁꯤꯡꯒꯤ ꯁꯩꯗꯥꯡꯐꯝ ꯀꯦꯝꯞꯁꯤꯡ ꯑꯣꯟꯊꯣꯛꯈꯤꯕꯒ ꯂꯣꯏꯅꯅ ꯑꯦꯖꯨꯀꯦꯁꯟ ꯃꯤꯅꯤꯁꯇ꯭ꯔꯤꯅ ꯁ꯭ꯀꯨꯜꯁꯤꯡ ꯊꯣꯡ ꯂꯣꯟꯕꯒꯤ ꯃꯇꯝ ꯁꯥꯡꯗꯣꯛꯍꯟꯈꯤꯕꯅꯤ꯫ ꯁꯥꯏꯀ꯭ꯂꯣꯟ ꯐ꯭ꯔꯦꯗꯤ ꯍꯧꯈꯤꯕ ꯅꯣꯡꯃꯥꯏꯖꯤꯡ ꯅꯨꯃꯤꯠꯀꯤ ꯑꯍꯤꯡꯗꯒꯤ ꯂꯩꯕꯥꯛꯄꯣꯛꯄ ꯐꯥꯎꯕ ꯃꯂꯥꯋꯤꯒꯤ ꯈꯥ ꯊꯪꯕ ꯗꯤꯁꯇ꯭ꯔꯤꯛꯁꯤꯡꯗ ꯁꯥꯐꯨ ꯀꯟꯅ ꯁꯤꯖꯤꯜꯂꯛꯈꯤꯕꯅꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯃꯔꯤꯁꯨꯕ ꯑꯁꯥꯝ ꯔꯥꯏꯐꯜꯁꯀꯤ ꯄꯥꯔꯁꯟ ꯑꯃ ꯃꯁꯥ ꯃꯊꯟꯇ ꯀꯥꯞꯁꯤꯟꯗꯨꯅ ꯁꯤꯖꯈ꯭ꯔꯦ꯫ ꯇ꯭ꯔꯛ ꯂꯣꯈꯥꯗ ꯇꯥꯕꯗ ꯗ꯭ꯔꯥꯏꯚꯔ ꯁꯤꯔꯦ꯫ ꯉꯁꯤ ꯑꯌꯨꯛ ꯃꯟꯇ꯭ꯔꯤꯄꯨꯈ꯭ꯔꯤꯒꯤ IGAR ꯁꯥꯎꯠꯀꯤ ꯀꯂꯥ ꯒꯦꯠꯇ ꯁꯥꯟꯇ꯭ꯔꯤ ꯇꯥꯕ ꯑꯁꯥꯝ ꯔꯥꯏꯐꯜꯁꯀꯤ ꯔꯥꯏꯐꯜꯃꯦꯟ ꯑꯃ ꯃꯁꯥ ꯃꯊꯟꯇ ꯅꯣꯡꯃꯩꯅ ꯀꯥꯞꯁꯤꯟꯗꯨꯅ ꯁꯤꯖꯈ꯭ꯔꯦ꯫ ꯄꯨꯂꯤꯁꯀꯤ ꯄꯥꯎꯅ ꯍꯥꯏ, ꯉꯁꯤ ꯑꯌꯨꯛ ꯄꯨꯡ 4 ꯃꯤꯅꯤꯠ 45 ꯔꯣꯝ ꯇꯥꯕꯗ ꯍꯩꯉꯥꯡ ꯄꯨꯂꯤꯁ ꯁ꯭ꯇꯦꯁꯟꯒꯤ ꯃꯅꯨꯡ ꯆꯟꯕ IGAR south ꯃꯟꯇ꯭ꯔꯤꯄꯨꯈ꯭ꯔꯤꯗ ꯂꯩꯕ ꯃꯔꯤꯁꯨꯕ ꯑꯁꯥꯝ ꯔꯥꯏꯐꯜꯁꯀꯤ ꯄꯥꯔꯁꯟ ꯑꯃ ꯃꯍꯥꯛꯅ ꯁꯥꯟꯇꯤ ꯇꯥꯔꯤꯕ ꯀꯂꯥ ꯒꯦꯠꯇ ꯃꯍꯥꯛꯅ ꯃꯁꯥꯅ ꯄꯥꯏꯕ ꯁꯥꯔꯚꯤꯁ ꯔꯥꯏꯐꯜꯅ ꯅꯣꯡꯃꯩꯅ ꯀꯥꯞꯁꯤꯟꯗꯨꯅ ꯁꯤꯖꯈꯤꯕꯅꯤ꯫ ꯂꯩꯈꯤꯗ꯭ꯔꯕ ꯄꯥꯔꯁꯟ ꯑꯗꯨꯒꯤ ꯃꯃꯤꯡ ꯁꯟꯗꯤꯞ H ꯀꯧꯏ꯫ ꯃꯥꯒꯤ ꯔꯥꯏꯐꯜꯃꯦꯟ ꯅꯝꯕꯔꯅ G5033358Lꯅꯤ꯫ ꯃꯍꯥꯛ ꯉꯔꯥꯡ ꯅꯨꯃꯤꯗꯥꯡꯒꯤ ꯃꯐꯝ ꯑꯗꯨꯗ ꯁꯥꯟꯇꯤ ꯇꯥꯗꯨꯅ ꯂꯩꯔꯛꯈꯤꯕꯅꯤ꯫ ꯃꯍꯥꯛ ꯀꯔꯤꯒꯤꯗꯃꯛꯇ ꯃꯁꯥ ꯃꯊꯟꯇ ꯅꯣꯡꯃꯩꯅ ꯀꯥꯞꯁꯤꯟꯖꯔꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯑꯁꯤꯕ ꯍꯛꯆꯥꯡ ꯖꯦꯅꯤꯝꯁꯀꯤ ꯃꯣꯔꯒꯇ ꯄꯣꯁꯠꯃꯣꯔꯇꯦꯝ ꯇꯧꯔꯒ ꯏꯃꯨꯡ ꯃꯅꯨꯡꯗ ꯁꯤꯟꯅꯈ꯭ꯔꯦ ꯍꯥꯏꯔꯤ꯫ ꯑꯃꯔꯣꯝꯗ ꯉꯔꯥꯡ ꯅꯨꯃꯤꯗꯥꯡ ꯀꯥꯡꯄꯣꯛꯄꯤ ꯗꯤꯁꯇ꯭ꯔꯤꯛꯀꯤ ꯀꯩꯊꯦꯜꯃꯥꯟꯕꯤ ꯄꯨꯂꯤꯁ ꯁ꯭ꯇꯦꯁꯟꯒꯤ ꯃꯅꯨꯡ ꯆꯟꯕ T ꯂꯥꯏꯖꯥꯡ ꯑꯃꯗꯤ ꯁꯤꯅꯥꯝ ꯚꯤꯂꯦꯖ ꯑꯅꯤꯒꯤ ꯃꯔꯛꯇ ꯇ꯭ꯔꯛ ꯑꯃ ꯑꯦꯛꯁꯤꯗꯦꯟꯠ ꯊꯣꯛꯇꯨꯅ ꯂꯣꯛꯈꯥꯗ ꯇꯥꯕꯒꯤ ꯊꯧꯗꯣꯛꯇ ꯗ꯭ꯔꯥꯏꯚꯔ ꯁꯤꯔꯦ꯫ ꯂꯩꯈꯤꯗ꯭ꯔꯕ ꯗ꯭ꯔꯥꯏꯚꯔ ꯑꯗꯨꯒꯤ ꯃꯃꯤꯡ ꯈ꯭ꯋꯥꯏꯔꯥꯛꯄꯝ ꯁꯨꯅꯤꯜ ꯁꯤꯡ, ꯆꯍꯤ 22, ꯑꯄꯣꯛꯄ KH Ibocha ꯀꯧꯏ꯫ ꯃꯥꯂꯣꯝ ꯇꯨꯂꯤ ꯌꯥꯏꯃꯒꯤ ꯂꯥꯏꯔꯦꯟꯖꯝ ꯃꯌꯥꯛ ꯂꯩꯀꯥꯏꯗꯒꯤꯅꯤ ꯍꯥꯏꯔꯦ꯫ ꯊꯧꯗꯣꯛ ꯑꯁꯤ ꯉꯔꯥꯡ ꯅꯨꯃꯤꯗꯥꯡ ꯋꯥꯏꯔꯝ ꯄꯨꯡ 5 ꯔꯣꯝ ꯇꯥꯕꯗ ꯊꯣꯛꯈꯤꯕꯅꯤ꯫ ꯇ꯭ꯔꯛ ꯑꯃ ꯂꯣꯛꯈꯥꯗ ꯇꯥꯔꯦ ꯍꯥꯏꯕꯒꯤ ꯄꯥꯎ ꯍꯦꯛ ꯐꯪꯕꯒ ꯀꯩꯊꯦꯜꯃꯥꯟꯕꯤ ꯄꯨꯂꯤꯁ ꯑꯃꯗꯤ CRPF ꯑꯃꯗꯤ ꯑꯁꯥꯝ ꯔꯥꯏꯐꯜꯁꯀꯤ ꯑꯄꯨꯟꯕ ꯇꯤꯝ ꯑꯃꯅ ꯔꯦꯁꯀ꯭ꯌꯨ ꯇꯧꯅꯅꯕ ꯊꯕꯛ ꯂꯧꯈꯠꯈꯤꯕꯒ ꯂꯣꯏꯅꯅ ꯑꯁꯣꯛꯄ ꯗ꯭ꯔꯥꯏꯚꯔ ꯑꯗꯨ ꯅꯣꯔꯊ AOCꯗ ꯂꯩꯕ ꯔꯥꯖ ꯃꯦꯗꯤꯁꯤꯇꯤ ꯇꯝꯅ ꯄꯨꯈꯠꯂꯛꯄꯒꯤ ꯂꯝꯕꯤꯗ ꯂꯩꯈꯤꯗꯕꯅꯤ ꯍꯥꯏꯔꯦ꯫ ꯃꯤꯑꯣꯏ 30ꯅ ꯁꯥꯕ NIT team ꯃꯙ꯭ꯌ ꯄ꯭ꯔꯗꯦꯁꯀꯤꯗꯃꯛ ꯈꯣꯡꯁꯥꯟꯈ꯭ꯔꯦ꯫ ꯁꯤꯚꯤꯂꯥꯏꯖꯦꯁꯟ ꯍꯥꯏꯕꯁꯤ ꯏꯟꯐ꯭ꯔꯥꯁ꯭ꯇ꯭ꯔꯛꯆꯔ ꯆꯥꯎꯈꯠꯄ ꯈꯛꯇ ꯅꯠꯇꯦ, ꯂꯝꯆꯠ ꯁꯥꯖꯠ ꯐꯖꯕꯁꯨ ꯌꯥꯎꯔꯤ, ꯕꯤꯔꯦꯟ꯫ ꯃꯙ꯭ꯌ ꯄ꯭ꯔꯗꯦꯁꯀꯤ ꯆꯥꯎꯈꯠꯂꯕ ꯇꯨꯔꯤꯁ ꯏꯟꯐ꯭ꯔꯥꯁ꯭ꯇ꯭ꯔꯛꯆꯔ, ꯇꯣꯉꯥꯟ ꯇꯣꯉꯥꯟꯕ ꯅꯣꯂꯦꯖꯁꯤꯡ ꯑꯃꯗꯤ ꯑꯅꯧꯕ ꯇꯦꯛꯅꯣꯂꯣꯖꯤꯒꯤ ꯑꯦꯗꯚꯥꯟꯁꯃꯦꯟꯠꯁꯤꯡ ꯍꯛꯊꯦꯡꯅꯅ ꯌꯦꯡꯁꯤꯜꯂꯨꯅꯕꯒꯤꯗꯃꯛ ꯅꯦꯁꯅꯦꯜ ꯏꯟꯁꯇꯤꯇ꯭ꯌꯨꯠ ꯑꯣꯐ ꯇꯦꯛꯅꯣꯂꯣꯖꯤ, NITꯒꯤ ꯃꯍꯩꯔꯣꯏ ꯅꯨꯄꯤ 12, ꯅꯨꯄꯥ 18 ꯑꯃꯗꯤ ꯑꯣꯐꯤꯁꯤꯌꯦꯜ ꯃꯉꯥ ꯌꯥꯎꯅ ꯃꯤꯑꯣꯏ 30ꯅ ꯁꯥꯕ ꯇꯤꯝ ꯑꯃ ꯃꯙ꯭ꯌ ꯄ꯭ꯔꯗꯦꯁꯀꯤꯗꯃꯛ ꯉꯁꯤ ꯑꯌꯨꯛ ꯈꯣꯡꯁꯥꯟꯈ꯭ꯔꯦ꯫ ꯌꯨꯕ ꯁꯪꯒꯝꯒꯤ ꯃꯈꯥꯗ ꯑꯦꯛ ꯚꯥꯔꯠ ꯁ꯭ꯔꯦꯁꯊ ꯚꯥꯔꯠ ꯍꯥꯏꯕ ꯋꯥꯈꯜꯂꯣꯟꯒꯤ ꯃꯈꯥꯗ ꯆꯠꯈꯤꯕ ꯈꯣꯡꯆꯠ ꯑꯗꯨ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯂꯝꯊꯥꯈꯤ꯫ ꯂꯝꯊꯥꯕꯒꯤ ꯊꯧꯔꯝ ꯑꯗꯨꯗ ꯑꯦꯖꯨꯀꯦꯁꯟ ꯃꯤꯅꯤꯁꯇꯔ TH ꯕꯁꯟꯇꯀꯨꯃꯥꯔ ꯌꯥꯎꯅ ꯇꯣꯉꯥꯟ ꯇꯣꯉꯥꯟꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯃꯥꯔꯆ 20ꯗꯒꯤ 26 ꯐꯥꯎꯕ ꯆꯠꯀꯗꯧꯔꯤꯕ ꯈꯣꯡꯆꯠ ꯑꯗꯨ ꯂꯝꯊꯥꯕꯒ ꯃꯔꯤ ꯂꯩꯅꯅ ꯆꯤꯐ ꯃꯤꯅꯤꯁꯇꯔ N ꯕꯤꯔꯦꯟꯅ ꯍꯥꯏ, ꯁꯤꯚꯤꯂꯥꯏꯖꯦꯁꯟ ꯍꯥꯏꯕꯁꯤ ꯁ꯭ꯇꯦꯠ ꯑꯃꯒꯤ ꯅꯠꯇ꯭ꯔꯒꯅ ꯂꯩꯕꯥꯛ ꯑꯃꯒꯤ ꯏꯟꯐ꯭ꯔꯥꯁ꯭ꯇ꯭ꯔꯛꯆꯔ ꯆꯥꯎꯈꯠꯄꯗꯅ ꯀꯧꯕ ꯌꯥꯗꯦ꯫ ꯂꯝꯗꯝ ꯑꯗꯨꯒꯤ ꯃꯤꯌꯥꯝꯒꯤ ꯂꯝꯆꯠ ꯁꯥꯖꯠ ꯑꯃꯗꯤ ꯐꯖꯕ ꯊꯛꯁꯤ ꯈꯥꯁꯤ ꯄꯨꯟꯅ ꯂꯩꯃꯤꯟꯅꯕꯒꯤ ꯇꯉꯥꯏꯐꯗꯕ ꯂꯩ꯫ ꯇꯨꯔꯤꯁꯀꯤ ꯇꯣꯉꯥꯟ ꯇꯣꯉꯥꯟꯕ ꯐꯖꯕ ꯃꯐꯝ ꯀꯌꯥ ꯂꯩꯔꯤꯕ ꯃꯙ꯭ꯌ ꯄ꯭ꯔꯗꯦꯁꯇ ꯆꯥꯎꯈꯠꯄꯒꯤ ꯑꯍꯦꯟꯕ ꯋꯥꯈꯜꯂꯣꯟ ꯑꯃꯗꯤ ꯇꯦꯛꯅꯣꯂꯣꯖꯤ ꯀꯌꯥ ꯃꯄꯨꯡ ꯐꯥꯅ ꯃꯍꯩꯔꯣꯏꯁꯤꯡ ꯑꯁꯤꯅ ꯌꯦꯡꯁꯤꯜꯂꯨꯕꯒ ꯂꯣꯏꯅꯅ ꯀꯜꯆꯔꯦꯜ ꯑꯦꯛꯁꯆꯦꯟꯖ ꯇꯧꯅꯗꯨꯅ ꯃꯅꯤꯄꯨꯔ ꯑꯃꯗꯤ ꯃꯙ꯭ꯌ ꯄ꯭ꯔꯗꯦꯁ ꯁ꯭ꯇꯦꯠ ꯑꯅꯤꯒꯤ ꯃꯔꯛꯇ ꯍꯦꯟꯅ ꯆꯥꯎꯈꯠꯄ ꯄꯨꯔꯛꯄ ꯃꯊꯧ ꯇꯥꯏ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯦꯛ ꯚꯥꯔꯠ ꯁ꯭ꯔꯦꯁꯊ ꯚꯥꯔꯠ ꯍꯥꯏꯕ ꯋꯥꯈꯜꯂꯣꯟꯒꯤ ꯃꯈꯥꯗ ꯂꯩꯕꯥꯛ ꯑꯁꯤꯒꯤ ꯇꯣꯉꯥꯟ ꯇꯣꯉꯥꯟꯕ ꯂꯝꯗ ꯍꯩꯊꯣꯏ ꯁꯤꯡꯊꯣꯏꯔꯕ ꯅꯍꯥꯁꯤꯡ ꯁꯛꯈꯪ ꯃꯥꯏꯈꯪꯅꯍꯟꯗꯨꯅ ꯍꯦꯟꯅ ꯅꯨꯡꯁꯤ ꯆꯥꯟꯅꯕ ꯆꯥꯎꯈꯠꯄ ꯂꯩꯕꯥꯛ ꯑꯃ ꯄꯨꯔꯛꯅꯅꯕꯒꯤ ꯋꯥꯈꯜꯂꯣꯟꯗ ꯈꯣꯡꯆꯠ ꯑꯁꯤ ꯁꯤꯟꯕꯅꯤ꯫ ꯁꯔꯨꯛ ꯌꯥꯔꯤꯕ ꯃꯍꯩꯔꯣꯏꯁꯤꯡ ꯑꯃꯗꯤ ꯑꯣꯐꯤꯁꯤꯌꯦꯜꯁꯤꯡꯅ ꯈꯣꯡꯆꯠ ꯑꯁꯤꯒꯤ ꯃꯅꯨꯡꯗ ꯐꯖꯕ ꯂꯝꯆꯠ ꯁꯥꯖꯠ ꯎꯠꯄꯒ ꯂꯣꯏꯅꯅ ꯑꯅꯧꯕ ꯁꯛꯇꯝ ꯑꯃ ꯁꯥꯒꯠꯇꯨꯅ ꯑꯄꯤꯛ ꯑꯄꯤꯛꯄ ꯄꯣꯠꯁꯛ ꯀꯌꯥꯅ ꯄꯨꯟꯁꯤꯜꯂꯒ ꯑꯐꯕ ꯄꯨꯟꯁꯤ ꯑꯃ ꯁꯥꯒꯠꯀꯅꯤ ꯍꯥꯏꯕꯒꯤ ꯋꯥꯈꯜꯂꯣꯟꯗ ꯄꯨꯟꯁꯤꯟꯅꯅꯕ ꯍꯣꯠꯅꯕꯤꯌꯨ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫